ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯍꯧꯖꯤꯛ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯃꯤꯗꯥꯡꯅꯤ꯫ ꯑꯣꯂꯦꯟ ꯍꯣꯏꯒꯤ ꯂꯩꯀꯥꯏꯒꯤ ꯅꯤꯄꯥ ꯑꯃ ꯑꯣꯂꯦꯟ ꯍꯣꯏꯒꯤ ꯊꯣꯡꯒꯥꯜ ꯃꯄꯥ ꯁꯝꯂꯒ ꯀꯞꯂꯥꯎ ꯂꯥꯎꯔꯒ ꯆꯦꯟꯈꯤꯕꯗꯨ ꯃꯌꯥꯝꯗꯨ ꯃꯃꯤꯠ ꯃꯅꯥ ꯌꯨꯡꯈꯩ ꯇꯥꯅꯍꯧꯏ꯫ ꯅꯤꯄꯥꯗꯨꯅ ꯂꯥꯎꯔꯒ ꯆꯦꯟꯈꯤꯕꯗꯣ, "ꯍꯣ ꯏꯃꯥ, ꯑꯩ ꯁꯤꯔꯦ, ꯑꯩꯕꯨ ꯑꯃꯨꯛꯇ ꯀꯟꯕꯤꯌꯨ" ꯍꯥꯏꯅ ꯂꯥꯎꯔꯒ ꯆꯦꯟꯈꯤꯕꯅꯤ꯫ ꯂꯩꯀꯥꯏ ꯑꯁꯤꯗ ꯁꯖꯤꯕꯨ ꯀꯧꯕ ꯄꯥꯈꯪ ꯃꯆꯥ ꯑꯃꯒ ꯑꯣꯂꯦꯟ ꯀꯧꯕ ꯄꯥꯈꯪ ꯃꯆꯥ ꯑꯃꯒ ꯂꯩ꯫ ꯃꯣꯏ ꯑꯅꯤ ꯅꯨꯃꯤꯠ ꯈꯨꯗꯤꯡꯒꯤ ꯆꯥꯛ ꯈꯨꯂꯪ ꯑꯗꯨꯝ ꯇꯧꯏ꯫ ꯅꯣꯡꯃ ꯅꯨꯃꯤꯗꯥꯡ ꯑꯃꯅꯤ ꯑꯣꯂꯦꯟꯒ ꯁꯖꯤꯕꯨꯒꯗꯨ ꯆꯥꯛ ꯈꯨꯂꯪ ꯇꯧꯔꯒ ꯂꯩꯀꯥꯏꯒꯤ ꯋꯥꯄꯜ ꯑꯃ ꯂꯥꯟꯕ ꯀꯤꯕꯒꯤ ꯂꯝꯕꯤ ꯃꯌꯥꯏꯗ ꯐꯝꯂꯤ꯫ ꯁꯖꯤꯕꯨꯅ, "ꯍꯌꯦꯡꯗꯤ ꯃꯁꯤꯒꯤ ꯃꯤ ꯂꯩꯇꯕ ꯏꯪꯈꯣꯜꯒꯤ ꯋꯥꯄꯜꯁꯦ ꯃꯩ ꯂꯣꯏꯅ ꯊꯥꯗꯣꯛꯁꯤ ꯏꯇꯥꯎ꯫" ꯑꯣꯂꯦꯟꯅ, "ꯃꯩ ꯊꯥꯗꯣꯛꯇꯧ ꯁꯔꯨꯛꯄꯨꯗꯤ ꯋꯥꯁꯦ ꯌꯥꯜꯂꯒ ꯌꯣꯟꯕꯅ ꯐꯠꯇ꯭ꯔꯣ? ꯏꯒꯤ ꯂꯃꯟꯗꯤ ꯏꯅ ꯁꯤꯡꯕ ꯇꯥꯕꯅꯦ, ꯑꯗꯨꯒ ꯋꯥꯒꯤ ꯂꯃꯟꯗꯤ ꯌꯥꯜꯂꯒ ꯌꯣꯜꯂꯒ ꯁꯤꯡꯕ ꯇꯥꯕꯅꯦ꯫" "ꯍꯣꯏ ꯏꯇꯥꯎ꯫ ꯑꯗꯣ ꯀꯤꯔꯁꯨ ꯀꯤꯅ ꯋꯥꯄꯜꯁꯦ ꯂꯥꯟꯊꯣꯛꯂꯁꯤ ꯏꯇꯥꯎ꯫" "ꯑꯦꯔꯥ, ꯅꯤꯄꯥꯅꯕꯨ ꯋꯥꯄꯜ ꯀꯤꯕ ꯌꯥꯕ꯭ꯔꯥ ꯍꯥ? ꯂꯥꯎ, ꯂꯥꯜꯂꯁꯤ ꯂꯥꯎ ꯏꯇꯥꯎ꯫" ꯑꯣꯂꯦꯟꯅ ꯁꯖꯤꯕꯨꯒꯤ ꯇꯨꯡꯗꯒꯤ ꯇꯞꯅ, "ꯏꯇꯥꯎ, ꯑꯩꯗꯤ ꯅꯪꯒꯤ ꯇꯨꯡꯗ ꯇꯞꯅ ꯏꯟꯅꯔꯛꯀꯦ꯫" "ꯍꯣꯏꯅꯦ, ꯍꯣꯏꯅꯦ, ꯑꯩꯅꯤ ꯀꯩꯅꯣ ꯏꯇꯥꯎ꯫ ꯁꯖꯤꯕꯨ ꯀꯥꯂꯦꯟ ꯏꯉꯥ ꯏꯉꯦꯟ ꯍꯥꯏꯔꯤꯗꯣ ꯑꯩꯅꯤ ꯀꯩꯅꯣ ꯏꯇꯥꯎ꯫ ꯂꯥꯎ, ꯑꯩ ꯃꯥꯡ ꯊꯥꯔꯦ꯫" ꯁꯖꯤꯕꯨꯒ ꯑꯣꯂꯦꯟꯒꯗꯣ ꯍꯩꯅꯕꯤ ꯃꯐꯝ ꯀꯨꯜꯂꯕꯤꯗꯨꯒꯤ ꯏꯪꯈꯣꯜ ꯃꯄꯥꯗꯣ ꯇꯞꯅ ꯂꯥꯜꯂꯛꯏ꯫ ꯑꯗꯨꯕꯨ ꯀꯨꯜꯂꯕꯤꯗꯨꯒꯤ ꯏꯪꯈꯣꯜꯒꯤ ꯂꯝꯕꯤ ꯃꯇꯥꯏꯗ ꯍꯧꯕ ꯋꯥꯄꯜꯗꯨ ꯀꯔꯤꯃꯠꯇ ꯇꯧꯔꯛꯇꯦ꯫ ꯋꯥꯁꯤꯡ ꯑꯗꯣ ꯆꯨꯝꯗ꯭ꯔꯤꯡ ꯆꯨꯝꯗ꯭ꯔꯤꯡ ꯆꯨꯝꯅ ꯍꯧꯔꯒ ꯑꯗꯨꯝ ꯂꯩ꯫ ꯁꯖꯤꯕꯨꯅ, "ꯎ ꯋꯥꯁꯤꯡꯁꯤꯁꯨ ꯃꯊ꯭ꯋꯥꯏ ꯄꯥꯜꯂꯤꯕꯅꯤꯅ ꯃꯣꯏꯁꯨ ꯇꯨꯝꯕ ꯆꯥꯕꯒꯤ ꯃꯇꯝ ꯑꯣꯏꯗꯧꯔꯤꯅꯦ꯫ ꯍꯧꯖꯤꯛ ꯃꯣꯏꯅ ꯆꯦꯛꯃꯨꯛ ꯂꯥꯎꯔꯛꯇ꯭ꯔꯤꯁꯦ꯫ ꯇꯧꯕꯗꯤ ꯁꯖꯤꯕꯨ ꯀꯥꯂꯦꯟ ꯏꯉꯥ ꯏꯉꯦꯜ ꯑꯩ ꯌꯥꯎꯔꯤ ꯇꯧꯔꯤꯅꯦ꯫" ꯑꯣꯂꯦꯟꯅ, "ꯈꯔ ꯇꯧꯔꯤ ꯏꯇꯥꯎ ꯅꯪꯁꯨ ꯉꯁꯤꯗꯤ꯫ ꯑꯩ ꯀꯤꯗ꯭ꯔꯦ꯫ ꯀꯤꯕ ꯂꯣꯏꯅ ꯐꯈ꯭ꯔꯦ ꯅꯪꯒꯤ ꯋꯥꯍꯩꯗꯨꯅ꯫ ꯂꯥꯛꯑꯣ ꯏꯇꯥꯎ, ꯆꯥꯛꯇꯣ ꯅꯣꯏꯗ ꯑꯃꯨꯛ ꯆꯥꯔꯨꯁꯤ꯫" ꯃꯣꯏ ꯑꯅꯤꯗꯣ ꯀꯨꯜꯂꯕꯤꯗꯨꯒꯤ ꯋꯥꯄꯟꯗꯨ ꯂꯥꯟꯕ ꯍꯦꯛ ꯍꯧꯔꯛꯄꯒ ꯋꯥꯄꯜ ꯃꯔꯛꯇ ꯅꯨꯡꯀꯨꯞ ꯆꯥꯏꯕ ꯃꯥꯟꯕ ꯃꯈꯣꯜ ꯑꯃ ꯃꯣꯏ ꯑꯅꯤꯅ ꯇꯥꯏ꯫ ꯃꯣꯏ ꯑꯅꯤꯗꯣ ꯆꯠꯄ ꯈꯪꯂꯦꯞ ꯂꯦꯞꯄꯤ꯫ ꯑꯣꯂꯦꯟꯅ, "ꯏꯇꯥꯎ, ꯎꯆꯤ ꯃꯀꯣꯜ ꯅꯤꯡꯈꯥꯏꯕ ꯑꯣꯏꯔꯝꯅꯤꯀꯣ ꯍꯧꯖꯤꯛꯀꯤ ꯃꯀꯨꯞꯇꯣ꯫" ꯁꯖꯤꯕꯨꯅ, "ꯑꯣꯏꯍꯜꯂꯁꯤ ꯏꯇꯥꯎ, ꯂꯥꯎ, ꯇꯨꯡ ꯃꯥꯡ ꯌꯦꯡꯗꯕꯤ ꯆꯨꯝꯅ ꯑꯗꯨꯝ ꯆꯠꯈ꯭ꯔꯁꯤ꯫ ꯏꯇꯥꯎ, ꯋꯥꯄꯜ ꯃꯔꯛꯇ ꯃꯤ ꯂꯩꯕ ꯃꯥꯜꯂꯦ꯫" "ꯍꯥ? ꯋꯥꯄꯜ ꯃꯔꯛꯇ ꯃꯤ ꯂꯩꯕ ꯃꯥꯜꯂꯦ ꯍꯥꯏꯕ? ꯋꯥ ꯍꯨꯔꯥꯟꯕ ꯃꯤ ꯑꯣꯏꯔꯖꯥꯠꯂꯣ?" ꯃꯣꯏ ꯑꯅꯤꯗꯣ ꯑꯗꯨ ꯑꯗꯥ ꯇꯧꯅꯔꯤꯉꯩ, ꯋꯥꯄꯜ ꯃꯔꯛꯇꯒꯤ ꯌꯥꯝꯂꯕ ꯅꯨꯡꯀꯨꯞ ꯈꯨꯗꯥꯞ ꯑꯃ ꯆ꯭ꯋꯥꯏ ꯂꯥꯎꯅ ꯃꯣꯏ ꯑꯅꯤꯗ ꯂꯥꯛꯇꯅ ꯆꯥꯏꯁꯤꯜꯂꯛꯏ꯫ ꯁꯖꯤꯕꯨꯒ ꯑꯣꯂꯦꯟꯒꯗꯣ ꯀꯞꯂꯥꯎ ꯂꯥꯎꯔꯒ ꯆꯦꯜꯂꯤ, ꯑꯗꯨꯕꯨ ꯃꯣꯏ ꯑꯅꯤꯅ ꯆꯦꯜꯂꯤꯕ ꯂꯝꯕꯤ ꯃꯃꯥꯡ ꯑꯗꯨꯗ ꯋꯥ ꯃꯇꯣꯜꯅ ꯃꯣꯏ ꯑꯅꯤꯗ ꯂꯥꯝ ꯂꯥꯝꯗꯨꯅ ꯁꯦꯠ ꯁꯦꯠ ꯂꯥꯎꯅ ꯀꯜꯂꯛꯏ꯫ ꯑꯣꯂꯦꯟꯒ ꯁꯖꯤꯕꯨꯒꯗꯨ ꯇꯨꯡ ꯍꯜꯂꯒ ꯑꯃꯨꯛ ꯆꯦꯜꯂꯤ, ꯇꯨꯡꯗꯁꯨ ꯑꯃꯨꯛ ꯃꯣꯏ ꯑꯅꯤꯗ ꯋꯥꯇꯣꯟꯅ ꯂꯥꯝ ꯂꯥꯝꯗꯨꯅ ꯁꯦꯠ ꯁꯦꯠ ꯂꯥꯎꯅ ꯀꯜꯂꯛꯏ꯫ ꯃꯣꯏ ꯑꯅꯤꯗꯣ ꯃꯥꯡꯗꯁꯨ ꯆꯦꯟꯕ ꯉꯝꯗ, ꯇꯨꯡꯗꯁꯨ ꯍꯟꯕ ꯉꯝꯗ, ꯂꯝꯕꯤ ꯃꯌꯥꯏꯗ ꯀꯣꯟꯅꯔꯒ ꯋꯥ ꯋꯥ ꯀꯞꯂꯤ꯫ ꯑꯣꯂꯦꯟꯒ ꯁꯖꯤꯕꯨꯒꯅ ꯀꯞꯂꯥꯎ ꯂꯥꯎꯕꯒꯤ ꯈꯣꯟꯖꯦꯜꯅ ꯂꯩꯀꯥꯏ ꯁꯥꯠꯂꯤ꯫ ꯅꯨꯃꯤꯗꯥꯡ ꯈꯨꯗꯤꯡꯒꯤꯅꯤ ꯀꯨꯜꯂꯕꯤꯗꯨꯒꯤ ꯏꯪꯈꯣꯜ ꯃꯄꯥꯗ ꯃꯤ ꯑꯃ ꯅꯠꯇ꯭ꯔꯒ ꯑꯃꯗꯤ ꯀꯞꯇꯨꯅ ꯂꯥꯎꯗꯨꯅ ꯑꯗꯨꯝ ꯆꯦꯟꯕꯒꯤ ꯃꯈꯣꯜ ꯂꯩꯀꯥꯏꯅ ꯇꯥꯔꯤꯕꯁꯤ꯫ ꯑꯣꯂꯦꯟꯒ ꯁꯖꯤꯕꯨꯒꯗꯣ ꯅꯨꯃꯤꯠ ꯈꯔꯅꯤꯗꯤ ꯆꯥꯛ ꯈꯨꯂꯪ ꯇꯧꯕ ꯂꯦꯞꯅꯩ꯫ ꯆꯥꯛ ꯈꯨꯂꯪ ꯇꯧꯅꯔꯁꯨ ꯑꯌꯨꯛ ꯈꯛꯇꯗ ꯇꯧꯅꯁꯤ ꯍꯥꯏꯅꯩ ꯃꯣꯏ ꯑꯅꯤꯗꯨ꯫ ꯑꯌꯨꯛꯇꯣ ꯑꯣꯂꯦꯟꯗꯣ ꯁꯖꯤꯕꯨ ꯍꯣꯏꯗꯒꯤ ꯆꯥꯛ ꯈꯨꯂꯪ ꯇꯧꯔꯒ ꯍꯜꯂꯛꯄꯗ ꯀꯨꯜꯂꯕꯤꯗꯨꯒꯤ ꯋꯥꯄꯜ ꯍꯧꯕ ꯏꯪꯈꯣꯜꯗꯨ ꯐꯥꯎꯔꯛꯏ꯫ ꯑꯣꯂꯦꯟꯗꯨ ꯋꯥꯄꯜ ꯃꯄꯥꯗ ꯂꯦꯞꯄꯒ ꯋꯥꯄꯜꯗ ꯌꯦꯡꯂꯒ, "ꯃꯁꯤꯒꯤ ꯋꯥꯄꯜꯁꯦ ꯌꯥꯟꯗ꯭ꯔꯕꯗꯤ ꯁꯖꯤꯕꯨ ꯏꯕꯥꯅꯤ ꯆꯥꯛ ꯈꯨꯂꯪ ꯇꯧꯕꯁꯤ ꯌꯥꯔꯔꯣꯏ꯫" ꯑꯣꯂꯦꯟꯗꯣ ꯋꯥꯄꯜ ꯃꯅꯥꯛꯇ ꯈꯔ ꯆꯪꯂꯒ ꯑꯃꯨꯛ, "ꯍꯧꯔꯤ ꯋꯥꯁꯤ ꯀꯌꯥꯅꯣ? ꯂꯣꯏ ꯌꯥꯟꯊꯠꯂꯒ ꯁꯟ ꯒꯥꯔꯤ ꯁꯥꯕ ꯏꯄꯟ ꯃꯪꯂꯦꯝꯗ ꯌꯣꯟꯁꯤꯟꯒꯦꯕ꯫" ꯑꯣꯂꯦꯟꯗꯣ ꯃꯨꯔꯨꯝ ꯃꯨꯔꯨꯝ ꯁꯣꯜꯂꯒ ꯆꯠꯈꯤꯕꯒ ꯏꯄꯨ ꯀꯨꯜꯂꯕꯤꯗꯨꯒꯤ ꯋꯥꯄꯜ ꯑꯗꯣ ꯇꯞꯅ ꯇꯞꯅ ꯑꯃꯃꯝ ꯑꯅꯤ ꯑꯅꯤ ꯐꯔ ꯐꯔ ꯂꯥꯎꯅ ꯍꯥꯏꯔꯛꯏ꯫ ꯋꯥꯄꯜꯗꯨ ꯄꯨꯂꯞꯅ ꯈꯪꯅꯤꯛ ꯑꯃꯨꯛ ꯅꯤꯛꯂꯝꯃꯒ ꯇꯨꯃꯤꯟꯅ ꯑꯃꯨꯛ ꯂꯩꯈ꯭ꯔꯦ꯫ ꯁꯖꯤꯕꯨꯒꯤ ꯌꯨꯝꯗꯅꯤ꯫ ꯁꯖꯤꯕꯨꯒꯤ ꯃꯄꯥ ꯏꯇꯣꯅ, "ꯏꯕꯨꯡꯉꯣ, ꯅꯨꯃꯤꯗꯥꯡꯗꯤ ꯌꯦꯟ ꯆꯥꯁꯤꯅꯦ꯫ ꯕꯥꯖꯤ, ꯍꯌꯦꯡ ꯑꯌꯨꯛ ꯑꯣꯏꯅ ꯆꯥꯁꯦ꯫" "ꯑꯦ, ꯑꯩꯅ ꯍꯥꯏꯗꯤ ꯃꯤ ꯌꯥꯎꯗ꯭ꯔꯤꯉꯩꯗ ꯆꯥꯁꯦ ꯍꯥꯏꯕꯅꯤꯗ꯫" "ꯍꯥ? ꯕꯥꯖꯤ, ꯑꯥꯎ, ꯑꯗꯨꯗꯤ ꯍꯣꯔꯦꯟ ꯆꯥꯁꯦ꯫ ꯑꯣꯂꯦꯟ ꯌꯥꯎꯔꯗꯤ ꯆꯥꯕ ꯍꯦꯛꯇ ꯐꯪꯍꯧꯗꯦ꯫ ꯑꯩꯅ ꯏꯁꯤꯡ ꯊꯛꯂꯤꯉꯩ ꯉꯥꯔꯧ ꯍꯦꯛꯇ ꯂꯩꯔꯝꯗꯦ꯫ ꯑꯗꯨꯒꯤꯅꯤ ꯑꯩꯅ ꯅꯣꯏ ꯑꯅꯤ ꯆꯥꯛ ꯆꯥꯕꯗ ꯉꯥꯔꯧ ꯁꯨꯡꯍꯥꯞ ꯍꯥꯞꯇ꯭ꯔꯤꯕꯗꯣ, ꯏꯟꯖꯥꯡ ꯑꯍꯥꯎꯕ ꯊꯣꯡꯗ꯭ꯔꯤꯕꯗꯣ꯫" "ꯀꯩꯁꯨ ꯀꯥꯏꯗꯦꯗ ꯕꯥꯖꯤ, ꯃꯤꯅ ꯆꯥꯗꯣꯏ ꯁꯔꯨꯛ ꯊꯣꯡꯗꯕꯅ ꯐꯩꯗ꯫ ꯑꯗꯣ ꯌꯦꯟ ꯉꯥꯅꯨꯗꯤ ꯆꯥꯕꯒꯤ ꯃꯍꯨꯠ ꯃꯤꯅ ꯍꯨꯔꯥꯟꯕꯗ ꯂꯣꯏꯔꯝꯃꯅꯤ꯫" ꯏꯇꯣꯒꯤ ꯅꯨꯄꯤ ꯀꯦꯕꯤꯗꯨ ꯃꯅꯤꯡꯗꯒꯤ ꯀꯣꯟ ꯐꯦꯡꯅ ꯐꯦꯡꯅ, "ꯏꯕꯨꯡꯉꯣ, ꯉꯁꯤꯗꯩ ꯑꯌꯨꯛꯁꯨ ꯅꯨꯃꯤꯗꯥꯡꯁꯨ ꯅꯣꯏꯅꯤ ꯆꯥꯛ ꯈꯨꯂꯪ ꯇꯧꯔꯅꯨ꯫" "ꯀꯩꯒꯤꯅꯣ ꯏꯃꯥ?" "ꯆꯥꯛ ꯆꯥꯕꯁꯦ ꯃꯥꯅ ꯈꯔ ꯍꯦꯟꯅ ꯆꯥꯕ ꯃꯥꯜꯂꯤ꯫ ꯅꯪꯅꯅꯦ ꯅꯌꯥꯡ ꯁꯨꯝ ꯀꯪꯁꯤꯜꯂꯛꯑꯦ, ꯑꯗꯨꯒ ꯃꯥꯅ ꯁꯨꯝ ꯁꯨꯝ ꯅꯣꯏꯊꯣꯔꯛꯑꯦ꯫ ꯍꯥꯟꯅꯗꯤ ꯑꯣꯂꯦꯟꯗꯣ ꯄꯥꯊ꯭ꯔꯤꯛ ꯄꯥꯕꯗꯣ ꯅꯣꯏꯅꯤ ꯆꯥꯛ ꯈꯨꯂꯪ ꯍꯦꯛ ꯇꯧꯅꯕꯗꯒꯤ ꯅꯣꯏ ꯅꯣꯏ ꯂꯥꯎꯈ꯭ꯔꯦ꯫ ꯑꯗꯨꯒ ꯅꯣꯏꯈ꯭ꯔꯕ ꯅꯪꯅ ꯉꯥ ꯑꯀꯪꯕꯁꯨ ꯃꯥꯟꯁꯤꯜꯂꯛꯑꯦ꯫" ꯁꯣꯝꯗ ꯑꯣꯂꯦꯟꯒꯤ ꯌꯨꯝꯗꯅꯤ꯫ ꯑꯣꯂꯦꯟꯗꯨ ꯃꯃꯥꯗꯨ ꯃꯆꯦꯒ ꯀꯣꯟ ꯐꯦꯡꯂꯤ꯫ ꯑꯣꯂꯦꯟꯒꯤ ꯃꯆꯦ ꯅꯥꯎꯕꯤꯅ ꯑꯣꯂꯦꯟꯗ, "ꯅꯅꯥꯎ, ꯅꯣꯏꯅꯤ ꯆꯥꯛ ꯈꯨꯂꯪ ꯇꯧꯕ ꯌꯥꯔꯔꯣꯏꯀꯣ꯫" "ꯀꯩꯒꯤꯅꯣ ꯏꯆꯦ?" "ꯅꯣꯏ ꯁꯖꯤꯕꯨꯗꯣ ꯆꯥꯛꯇꯤ ꯑꯃꯠꯇ ꯆꯥꯗꯕꯤ ꯑꯍꯥꯎꯕ ꯉꯥꯛꯇ ꯈꯜꯂꯒ ꯆꯥꯏ꯫" "ꯏꯆꯦ, ꯑꯩꯁꯨ ꯃꯣꯏꯗ ꯑꯍꯥꯎꯕ ꯉꯥꯛꯇ ꯈꯜꯂꯒ ꯆꯥꯏꯁꯤꯗꯤ꯫" "ꯑꯣ, ꯑꯗꯨ ꯑꯣꯏꯔꯗꯤ ꯌꯥꯏꯌꯦ, ꯀꯩꯁꯨ ꯀꯥꯏꯗꯦ꯫ ꯑꯗꯣ ꯅꯨꯃꯤꯗꯥꯡꯗꯤ ꯅꯣꯏ ꯑꯅꯤ ꯆꯥꯛ ꯈꯨꯂꯪ ꯇꯧꯔꯅꯨ꯫ ꯅꯪ ꯅꯨꯃꯤꯗꯥꯡ ꯆꯠꯊꯣꯛꯍꯟꯕ ꯌꯥꯗ꯭ꯔꯦ ꯑꯩꯅ꯫" ꯑꯣꯂꯦꯟꯒꯤ ꯃꯃꯥꯗꯣ ꯃꯅꯥ ꯌꯥꯝꯅ ꯄꯪꯉꯤ꯫ ꯃꯃꯥ ꯁꯥꯕꯤꯔꯩꯗꯣ ꯉꯁꯥꯏꯈꯩ ꯇꯨꯃꯤꯟꯅ ꯀꯣꯟ ꯆꯥꯃꯝꯕꯗꯒꯤ, "ꯆꯥꯅꯧ, ꯆꯥꯅꯧ, ꯑꯗꯣ ꯆꯠꯄꯗꯤ ꯌꯥꯔꯣꯏꯀꯣ ꯏꯕꯨꯡꯉꯣ꯫" "ꯀꯔꯤꯅꯣ ꯏꯃꯥ, ꯆꯥꯔꯣꯕꯣ?" "ꯍꯣ, ꯆꯥꯛ ꯈꯨꯂꯪꯗꯤ ꯇꯧꯅꯧ, ꯑꯗꯣ ꯅꯪ ꯁꯖꯤꯕꯨ ꯍꯣꯏꯗ ꯆꯠꯄꯗꯤ ꯌꯥꯔꯣꯏ ꯍꯥꯏꯕꯅꯦ꯫ ꯆꯥꯛ ꯈꯨꯂꯪ ꯇꯧꯕꯗꯤ ꯌꯥꯔꯔꯣꯏ꯫" "ꯑꯗꯨꯗꯤ ꯀꯩ ꯍꯥꯏꯔꯤꯕ? ꯆꯥꯛꯇꯤ ꯆꯥꯅꯧ, ꯆꯥꯛ ꯈꯨꯂꯪꯁꯨ ꯇꯧꯕ ꯌꯥꯔꯣꯏꯕ?" "ꯑꯣ, ꯍꯣꯏ, ꯍꯣꯏ, ꯑꯗꯨꯃꯥꯏ ꯍꯥꯏꯇꯥꯔꯦ ꯏꯃꯥ꯫" ꯅꯣꯡꯃ ꯅꯨꯃꯤꯗꯥꯡ ꯑꯃꯅꯤ, ꯍꯅꯨꯕꯤ ꯑꯃꯒ ꯍꯅꯨꯕ ꯑꯃꯒ ꯂꯝꯕꯤꯗ ꯀꯤꯊꯤꯛ ꯀꯤꯔꯨꯝ ꯂꯥꯛꯂꯤ, ꯆꯩꯁꯨꯁꯨ ꯑꯃꯃꯝ ꯄꯥꯏꯔꯛꯂꯤ꯫ ꯍꯅꯨꯕꯅ ꯍꯅꯨꯕꯤꯗ, "ꯍꯅꯨꯕꯤ, ꯀꯤꯔꯁꯨ ꯀꯤꯅ ꯑꯩꯈꯣꯏ ꯀꯨꯜꯂꯕꯤꯗꯨꯒꯤ ꯋꯥꯄꯜꯁꯤ ꯃꯩ ꯊꯥꯗꯣꯛꯂꯝꯂꯁꯤꯔꯥ ꯍꯥ, ꯍꯅꯨꯕꯤ?" "ꯑꯣ, ꯑꯗꯨꯗꯤ ꯑꯩ ꯁꯤꯗ ꯉꯥꯏꯔꯝꯒꯦ ꯍꯅꯨꯕ꯫ ꯅꯪ ꯆꯪꯂꯒ ꯃꯩꯗꯣ ꯐꯖꯅ ꯊꯥꯗꯣꯛꯂꯝꯃꯣ꯫" "ꯐꯥꯒꯤ ꯇꯧꯅꯤꯗ ꯁꯨꯝ꯫ ꯀꯗꯥꯏ ꯃꯩꯗꯣ? ꯃꯩ ꯌꯥꯎꯔꯕꯗꯤ ꯇꯝꯅꯔꯛꯇꯕꯁꯨ ꯌꯥꯏꯗ ꯍꯥ꯫ ꯃꯩꯈꯨ ꯑꯁꯤ ꯆꯝꯂꯒ ꯆꯤꯡꯂꯒ ꯋꯥꯄꯜꯁꯤ ꯂꯥꯟꯅꯕ ꯇꯧꯔꯁꯤ꯫" ꯍꯅꯨꯕꯒ ꯍꯅꯨꯕꯤꯒꯗ ꯌꯥꯝ ꯇꯞꯅ ꯆꯩꯁꯨꯗꯣ ꯃꯔꯦꯡ ꯖꯨꯝꯗ ꯊꯝꯂꯒ ꯃꯈꯣꯡ ꯊꯪꯕꯒ ꯑꯍꯜ ꯑꯅꯤꯗꯨꯒꯤ ꯇꯨꯡꯗ ꯇꯣꯛ ꯇꯣꯛ ꯂꯥꯎꯅ ꯆꯩꯁꯨ ꯁꯨꯕ ꯃꯥꯟꯕ ꯃꯈꯣꯜ ꯑꯃ ꯑꯍꯜ ꯑꯅꯤꯗꯨꯅ ꯇꯥꯏ꯫ "ꯍꯅꯨꯕꯤ, ꯑꯩꯗꯤ ꯇꯥꯔꯤꯕ ꯃꯈꯣꯜ ꯑꯁꯤ ꯀꯤꯕꯤꯗꯦ꯫" "ꯀꯤꯗ꯭ꯔꯗꯤ ꯇꯨꯡꯗ ꯏꯟꯅꯔꯛꯂꯤꯕꯁꯦ ꯀꯔꯤꯅꯣ ꯑꯃꯨꯛꯇ ꯌꯦꯡꯉꯨꯗꯅ꯫" ꯍꯩ, ꯀꯅꯥꯝꯇ ꯏꯟꯅꯔꯛꯇꯦ, ꯇꯨꯃꯤꯟꯅ ꯑꯗꯨꯝ ꯆꯠꯁꯤ꯫ ꯆꯩꯁꯨꯗꯨ ꯁꯨꯒꯅꯨ, ꯚꯨꯠ ꯂꯥꯛꯄ ꯇꯥꯔꯣꯏ꯫" "ꯑꯩ ꯆꯩꯁꯨ ꯁꯨꯗꯦꯀꯣ꯫" "ꯍꯣꯏꯅꯦ, ꯐꯥꯒꯤ ꯇꯧꯕꯅꯤꯅꯦ꯫ ꯆꯩꯁꯨ ꯃꯈꯣꯜ ꯇꯥꯔꯤꯁꯦ ꯇꯝꯅꯔꯤꯕꯅꯦ꯫ ꯂꯥꯎ, ꯊꯦꯡꯖꯤꯜꯂꯛꯂꯕꯗꯤ ꯏꯕꯥꯅꯤ ꯅꯥꯇꯩ ꯀꯌꯥ ꯆꯥꯔꯛꯇꯧ ꯃꯥꯟꯗꯦ꯫" ꯑꯍꯜ ꯑꯅꯤꯗꯣ ꯋꯥꯄꯜ ꯃꯄꯥ ꯌꯧꯔꯛꯄꯒ ꯍꯣꯕꯦ ꯍꯣꯕꯦ ꯆꯠꯄꯒ ꯀꯨꯜꯂꯝꯕꯤꯗꯨꯒꯤ ꯂꯝꯕꯤꯒꯤ ꯃꯇꯥꯏꯗ ꯍꯧꯕ ꯋꯥꯄꯜ ꯑꯆꯧꯕꯗꯨ ꯊ꯭ꯔꯣꯛ ꯊ꯭ꯔꯣꯛ ꯂꯥꯎꯅ ꯍꯦꯛꯇ ꯅꯣꯝꯂꯛꯏ꯫ ꯑꯍꯜ ꯑꯅꯤꯗꯣ ꯄꯨꯟꯅ ꯂꯥꯎꯔꯒ ꯀꯣꯟꯁꯤꯟꯅꯩ꯫ ꯑꯍꯜ ꯑꯅꯤꯅ ꯂꯥꯎꯕꯗꯨ ꯂꯩꯀꯥꯏꯒꯤ ꯃꯤꯑꯣꯏꯁꯤꯡ ꯃꯅꯥ ꯁꯦꯒꯥꯏꯈꯩ ꯇꯥꯏ꯫ ꯑꯍꯜ ꯑꯅꯤꯗꯨꯅ ꯈꯪꯂꯥꯎ ꯂꯥꯎꯕꯒ ꯅꯥꯀꯟꯗ ꯍꯧꯔꯤꯕ ꯋꯥꯄꯜ ꯑꯇꯩꯁꯤꯡ ꯑꯗꯨꯁꯨ ꯑꯍꯜ ꯑꯅꯤ ꯑꯗꯨꯗ ꯋꯥꯇꯣꯟꯁꯤꯡꯗꯨꯅ ꯂꯥꯝ ꯂꯥꯝꯗꯨꯅ ꯁꯦꯠ ꯁꯦꯠ ꯂꯥꯎꯅ ꯄꯪꯀꯟꯗ ꯀꯟꯁꯤꯜꯂꯛꯏ꯫ ꯋꯥꯇꯣꯟꯅ ꯑꯍꯜ ꯑꯅꯤꯗ ꯂꯥꯝ ꯂꯥꯝꯗꯨꯅ ꯀꯟꯕꯒꯤ ꯃꯈꯣꯜ ꯑꯗꯨ ꯇꯥꯕꯗ ꯂꯩꯀꯥꯏꯒꯤ ꯏꯃꯨꯡ ꯑꯃꯒꯤ ꯅꯤꯄꯥ ꯑꯃ ꯐꯃꯨꯡꯗ ꯂꯣꯡꯅ ꯍꯤꯞꯂꯒ, "ꯑꯃꯨꯛꯇ ꯁꯤꯡꯌꯦꯟ ꯑꯅꯤꯗꯤ ꯄꯤꯕ ꯉꯝꯃꯣꯏꯍꯦ ꯅꯨꯄꯤ ꯑꯩꯗꯤ꯫ ꯉꯍꯥꯟꯁꯨ ꯕꯤꯖꯣꯏꯒꯤ ꯄꯣꯠꯂꯣꯏꯕ ꯆꯠꯂꯒ ꯄꯣꯠꯂꯣꯏꯕ ꯂꯣꯏ ꯐꯥꯎ ꯌꯥꯎꯗꯦꯅ ꯉꯥꯇꯪꯕ ꯍꯥꯏꯔꯛꯇꯦ꯫ ꯆꯥꯛ ꯆꯔꯥ ꯑꯃ ꯃꯥꯡꯉꯦ꯫ ꯍꯟꯗꯛꯇꯤ ꯂꯣꯏꯕ ꯐꯥꯎ ꯌꯥꯎ ꯇꯥꯕꯅꯤ꯫" ꯅꯥꯀꯜꯒꯤ ꯐꯃꯨꯡꯗꯒꯤ ꯏꯕꯦꯆꯥꯅ, "ꯍꯣ, ꯍꯧꯖꯤꯛ ꯃꯄꯥꯜꯗ ꯑꯅꯤ ꯂꯥꯎꯔꯤꯕ ꯑꯁꯤꯒꯤꯅꯦ, ꯀꯨ ꯆꯟꯕꯒꯤ ꯎꯄꯥꯛꯁꯨ ꯑꯩꯈꯣꯏꯗꯒꯤ ꯂꯧꯒꯦ ꯍꯥꯏꯗꯧꯔꯤ ꯑꯣꯏꯔꯤꯅꯤꯌꯦ꯫ ꯎꯄꯨ ꯆꯟꯅꯕ ꯂꯩꯔꯛꯄ ꯎꯄꯥꯛꯅꯤ꯫ ꯀꯨ ꯆꯟꯅꯕ ꯂꯩꯕꯒ ꯆꯞ ꯃꯥꯟꯅꯈ꯭ꯔꯦ ꯂꯩꯀꯥꯏꯒꯤ꯫" "ꯍꯩ, ꯉꯥꯡꯈ꯭ꯔꯦꯍꯦ ꯏꯕꯦꯆꯥ ꯅꯪꯁꯨ꯫ ꯀꯨ ꯃꯇꯦꯡ ꯄꯥꯡꯕꯅꯤ ꯈꯟꯗꯣꯛꯎ꯫ ꯀꯨꯒꯤ ꯀꯩꯊꯦꯜ ꯃꯆꯥ ꯑꯃ ꯀꯣꯛ ꯂꯥꯎꯅ ꯍꯥꯡꯗꯣꯛꯂ ꯂꯣꯏꯔꯦ꯫ ꯉꯍꯥꯟ ꯃꯈꯩ ꯑꯩꯈꯣꯏꯅ ꯀꯨ ꯁꯨꯝ ꯄꯨꯊꯣꯛꯂꯤꯕꯅꯤꯅ, ꯑꯩꯈꯣꯏꯅ ꯀꯨ ꯌꯣꯟꯕꯗ ꯀꯨ ꯐꯖꯅ ꯂꯩꯕ ꯂꯥꯛꯀꯅꯤ꯫" ꯑꯅꯤꯗꯨ ꯑꯣꯏꯔꯣꯏꯗꯕ ꯈꯔ ꯉꯥꯡꯅꯔꯤꯉꯩꯗ ꯀꯨꯜꯂꯕꯤꯗꯨꯒꯤ ꯋꯥꯄꯜꯁꯤꯡ ꯑꯗꯨꯅ ꯑꯍꯜ ꯑꯅꯤꯗ ꯂꯥꯝ ꯂꯥꯝꯗꯨꯅ ꯀꯟꯕꯒꯤ ꯍꯨꯏꯁ ꯍꯨꯏꯁ ꯂꯥꯎꯕ ꯃꯈꯣꯜꯅ ꯅꯥꯀꯣꯡ ꯁꯦꯒꯥꯏꯔꯦ꯫ ꯍꯅꯨꯕꯅ ꯍꯅꯨꯕꯤꯗ, "ꯍꯅꯨꯕꯤ, ꯅꯃꯥꯡꯗ ꯀꯟꯊꯔꯛꯂꯤꯕ ꯋꯥꯇꯣꯟꯗꯨ ꯆꯩꯁꯨꯗꯨꯅ ꯂꯥꯝꯃꯒ ꯀꯜꯂꯨꯅꯦ ꯅꯪꯕꯣ꯫" "ꯍꯣꯏ ꯍꯦ, ꯑꯩꯁꯨ ꯂꯥꯝꯃꯤꯁꯤꯅꯤ꯫ ꯍꯩ, ꯍꯩ, ꯄꯥꯟꯗꯦꯅꯦꯍꯦ ꯃꯁꯤꯒꯤ ꯋꯥꯇꯣꯟꯁꯤ, ꯃꯁꯤ, ꯃꯁꯤ꯫ ꯍꯩꯃꯥ! ꯍꯣ ꯍꯅꯨꯕ, ꯌꯦꯡꯉꯣꯏ, ꯋꯥꯇꯣꯟꯁꯤ ꯖꯒꯣꯏ ꯑꯣꯏꯅ ꯁꯥꯔꯒ ꯂꯩꯔꯦꯅꯦ ꯅꯪꯕꯣ꯫" "ꯍꯩ ꯑꯉꯥꯎꯕꯤ, ꯖꯒꯣꯏ ꯁꯥꯕ ꯅꯠꯇꯦꯅꯦꯍꯦ ꯃꯥꯒꯤꯗꯣ ꯅꯪꯕꯣ꯫ ꯅꯥꯀ꯭ꯔꯥꯡꯗ ꯍꯥꯏꯒꯠꯅꯕ ꯅꯥꯈꯣꯡ ꯃꯄꯥꯗ ꯍꯥꯏꯔꯤꯕꯅꯤꯅꯦ ꯋꯥꯇꯣꯟꯗꯣ꯫" ꯍꯥꯏꯕꯒ ꯇꯧꯕꯒ ꯋꯥꯇꯣꯟ ꯑꯃ ꯍꯅꯨꯕꯤ ꯑꯗꯨꯒꯤ ꯃꯀ꯭ꯔꯥꯡꯗ ꯁꯠ ꯂꯥꯎꯅ ꯊꯤꯟꯖꯤꯜꯂꯒ ꯍꯅꯨꯕꯤ ꯑꯗꯣ ꯂꯥꯛꯇꯅ ꯀꯣꯠꯂꯒ ꯀꯨꯜꯂꯕꯤꯗꯨꯒꯤ ꯃꯅꯤꯡꯒꯤ ꯋꯥꯄꯜꯂꯣꯝꯗ ꯍꯨꯟꯈꯤ꯫ ꯍꯅꯨꯕꯤꯗꯣ ꯋꯥꯔꯛꯇ ꯂꯥꯎꯔꯒ ꯄꯥꯏꯁꯤꯟꯈꯤ꯫ ꯑꯗꯨꯒ ꯁꯣꯝꯗꯅ ꯍꯅꯨꯕ ꯑꯗꯣ ꯋꯥꯇꯣꯟꯁꯤꯡ ꯑꯗꯨꯒ ꯆꯩꯁꯨ ꯀꯟꯅ ꯍꯥꯏꯅꯔꯤ꯫ ꯑꯌꯨꯛꯅꯤ꯫ ꯂꯩꯀꯥꯏꯒꯤ ꯃꯤꯑꯣꯏ ꯈꯔꯅ ꯍꯅꯨꯕꯤ ꯑꯗꯨ ꯋꯥꯔꯛꯇꯒꯤ ꯆꯩꯅ ꯀꯣꯠꯂꯒ ꯂꯧꯊꯔꯤ꯫ ꯑꯗꯨꯒ ꯁꯣꯝꯗꯅ ꯍꯅꯨꯕꯗꯣ ꯃꯄꯤꯒ ꯇꯞꯅ ꯇꯩꯊꯣꯛꯂꯒ, "ꯐꯔꯦꯗ, ꯍꯧꯖꯤꯛꯇꯤ ꯇꯝꯄꯥꯛ ꯂꯩꯗꯣ ꯑꯇꯣꯝꯕꯤ ꯑꯣꯏꯊꯣꯛꯀꯦ꯫ ꯑꯦ, ꯃꯤ ꯌꯦꯡꯂꯛꯏ, ꯈꯔ ꯀꯞꯁꯤꯟꯅꯗ꯭ꯔꯕꯗꯤ꯫ ꯑꯣ, ꯀꯕꯣꯛ ꯂꯩ, ꯅꯪ ꯆꯠꯈꯤꯕꯁꯦ ꯋꯥꯏꯒ ꯄꯨꯡꯁꯪ ꯍꯦꯛ꯫ ꯁꯤꯕ ꯇꯥꯔꯦꯗ ꯑꯩ꯫ ꯑꯣ, ꯀꯕꯣꯛ ꯂꯩ, ꯅꯪꯕꯨ ꯋꯥꯔꯛꯇꯒꯤ ꯑꯃꯨꯛꯇ ꯀꯨꯝꯊꯔꯛꯑꯣ, ꯀꯕꯣꯛ ꯂꯩ꯫ ꯑꯩꯗꯤ ꯏꯇꯣꯝꯇ ꯂꯩꯕ ꯉꯝꯂꯣꯏꯌꯦ꯫ ꯅꯨꯄꯤ ꯑꯃꯗꯤ ꯊꯤꯗꯕ ꯌꯥꯔꯣꯏꯗꯣ꯫ ꯑꯗꯨꯕꯨ ꯋꯥꯐꯝ ꯑꯁꯦ ꯅꯪꯒꯤ ꯁꯣꯔꯥꯠ ꯂꯣꯏꯔꯒ ꯇꯝꯄꯥꯛ ꯂꯩꯒ ꯈꯟꯅꯔꯒꯦ ꯑꯩ꯫" ꯃꯤꯁꯤ ꯆꯥꯗꯅ ꯍꯅꯨꯕꯤ ꯁꯤꯕ ꯑꯗꯨꯗ ꯂꯩꯀꯥꯏ ꯑꯗꯣ ꯑꯌꯨꯛ ꯅꯨꯡꯊꯤꯜ ꯅꯨꯃꯤꯗꯥꯡ ꯃꯄꯥꯜ ꯀꯅꯥ ꯑꯃꯠꯇ ꯊꯣꯛꯅꯗ꯭ꯔꯦ꯫ ꯍꯦꯟꯅ ꯑꯀꯤꯕ ꯍꯥꯏꯕꯗꯣ ꯑꯣꯏꯔꯦ꯫ ꯈꯨꯟꯇꯥꯛ ꯂꯥꯟꯁꯤꯔꯤ ꯂꯩꯀꯥꯏ ꯑꯗꯣ꯫ ꯑꯣꯂꯦꯟꯒ ꯁꯖꯤꯕꯨꯒꯗꯣ ꯑꯌꯨꯛ ꯐꯥꯎꯕ ꯆꯥꯛ ꯈꯨꯂꯪ ꯇꯧꯅꯈꯤꯗ꯭ꯔꯦ꯫ ꯑꯗꯨꯅ ꯃꯈꯣꯏ ꯑꯅꯤꯗꯣ ꯎꯅꯗꯕꯗ ꯑꯋꯥꯕ ꯑꯃ ꯑꯣꯏꯅꯔꯝꯃꯤ ꯃꯣꯏ ꯑꯅꯤꯗꯣ꯫ ꯑꯣꯂꯦꯟꯁꯨ ꯀꯨꯂꯕꯤꯗꯨꯒꯤ ꯏꯪꯈꯣꯜ ꯑꯃꯗꯤ ꯋꯥꯄꯜꯗ ꯐꯖꯅ ꯁꯥꯎꯔꯦ꯫ ꯁꯖꯤꯕꯨꯁꯨ ꯀꯨꯂꯕꯤꯗꯨꯒꯤ ꯏꯪꯈꯣꯜ ꯑꯃꯗꯤ ꯋꯥꯄꯜ ꯑꯗꯨꯗ ꯐꯖꯅ ꯁꯥꯎꯔꯦ꯫ ꯑꯗꯨꯕꯨ ꯁꯥꯎꯅꯤꯡꯉꯦ ꯍꯥꯏꯗꯨꯅ ꯃꯣꯏ ꯑꯅꯤꯗꯣ ꯀꯞꯇꯧꯗ ꯉꯥꯏꯔꯦ ꯋꯥꯄꯜꯗꯨ ꯌꯦꯡꯂꯒ꯫ ꯑꯇꯣꯞꯄ ꯂꯩꯀꯥꯏ ꯑꯃꯗꯅꯤ꯫ ꯂꯩꯀꯥꯏ ꯑꯗꯨꯗ ꯊꯥꯖ ꯀꯧꯕꯤ ꯃꯁꯛ ꯃꯇꯧ ꯑꯣꯟꯊꯣꯛꯅ ꯐꯖꯈ꯭ꯔꯕꯤ ꯂꯩꯁꯥꯕꯤ ꯃꯆꯥ ꯑꯃ ꯂꯩ꯫ ꯊꯥꯖ ꯉꯍꯥꯟ ꯃꯈꯩ ꯑꯇꯣꯞꯄ ꯈꯨꯜ ꯑꯃꯗ ꯃꯍꯩ ꯇꯝꯂꯒ ꯂꯩꯔꯨꯔꯒ ꯃꯌꯨꯝꯗ ꯍꯜꯂꯛꯇꯨꯅ ꯃꯈꯥ ꯇꯥꯕ ꯃꯍꯩ ꯇꯝꯕ ꯑꯗꯨ ꯃꯌꯨꯝꯗꯒꯤ ꯆꯠꯅꯕ ꯃꯃꯥ ꯃꯄꯥꯅ ꯁꯤꯜ ꯂꯥꯡꯂꯤ꯫ ꯑꯗꯨꯕꯨ ꯊꯥꯖꯅ ꯃꯍꯩ ꯇꯝꯕ ꯍꯜꯂꯛꯄꯗ ꯀꯨꯂꯕꯤꯗꯨꯒꯤ ꯏꯪꯈꯣꯜ ꯃꯄꯥꯗꯨ ꯅꯨꯃꯤꯗꯥꯡ ꯐꯥꯎꯒꯗꯕ ꯑꯣꯏꯕꯅ ꯊꯥꯖꯒꯤ ꯃꯃꯥ ꯃꯄꯥꯗꯣ ꯃꯀꯣꯛ ꯆꯤꯛꯂꯝꯃꯤ꯫ ꯊꯥꯖꯅ ꯃꯄꯥ ꯃꯣꯏꯔꯥꯡꯖꯥꯎꯗ, "ꯌꯥꯅꯤ ꯕꯥꯖꯤ, ꯑꯩ ꯍꯜꯂꯛꯄꯒꯤ ꯃꯇꯝꯗꯨꯗ ꯏꯃꯥꯒ ꯕꯥꯖꯤꯒ ꯉꯥꯏꯔꯝꯃꯒ ꯂꯣꯏꯔꯦ꯫" "ꯑꯗꯨꯕꯨ ꯍꯥꯏ ꯋꯥꯅꯤꯃꯤ ꯅꯪꯕꯨ ꯏꯕꯦꯝꯃ, ꯉꯥꯏꯕꯗꯨꯅꯤꯅꯦ ꯀꯤꯔꯤꯕꯁꯦ ꯅꯪꯕꯣ꯫" "ꯅꯃꯥꯁꯦ, ꯅꯍꯥꯟꯒꯤ ꯍꯅꯨꯕꯤꯗꯣ ꯑꯗꯨꯃꯥꯏꯅ ꯋꯥꯔꯛꯇ ꯄꯜꯂꯒ ꯑꯃꯨꯛ ꯂꯩꯔꯝꯂꯗꯤ ꯍꯥ?" "ꯀꯤꯔꯗꯤ ꯉꯥꯏꯔꯝꯂꯅꯨ ꯑꯗꯨꯗꯤ, ꯑꯩ ꯑꯗꯨꯝ ꯆꯠꯀꯦ, ꯑꯗꯨꯒ ꯑꯗꯨꯝꯁꯨ ꯍꯜꯂꯛꯀꯦ꯫" "ꯏꯕꯦꯝꯃ, ꯅꯪꯒꯤ ꯃꯍꯩ ꯇꯝꯕꯗꯨ ꯇꯣꯛꯑꯣꯗ꯫ ꯂꯩꯁꯥꯕꯤꯁꯨ ꯐꯥꯔꯦ, ꯐꯤ ꯁꯥꯔꯒ ꯂꯩꯔꯣ꯫" ꯊꯥꯖꯗꯨ ꯁꯥꯎꯔꯒ ꯆꯪꯈ꯭ꯔꯦ꯫ ꯅꯨꯡꯊꯤꯜꯅꯤ꯫ ꯁꯖꯤꯕꯨꯗꯨ ꯊꯣꯡꯒꯥꯟꯗ ꯂꯦꯞꯄꯒ ꯀꯨꯂꯕꯤꯗꯨꯒꯤ ꯋꯥꯄꯜꯂꯣꯝꯗ ꯌꯦꯡꯂꯒ, "ꯅꯪ ꯂꯩꯕꯒꯤ ꯑꯩꯒꯤ ꯅꯨꯡꯁꯤꯔꯕ ꯃꯔꯨꯞꯀ ꯆꯥꯛ ꯈꯨꯂꯪ ꯇꯧꯕꯁꯨ ꯇꯣꯛꯈ꯭ꯔꯦ꯫ ꯑꯗꯨꯅ ꯋꯥꯄꯜ ꯅꯪ ꯑꯩꯅ ꯃꯩ ꯇꯨꯝꯅ ꯊꯥꯗꯣꯛꯀꯅꯤ ꯁꯣꯏꯗꯅ꯫" ꯁꯖꯤꯕꯨꯗꯣ ꯎꯆꯥꯟ ꯃꯇꯦꯛ ꯑꯃꯒ ꯃꯩꯆꯝ ꯑꯣꯏꯕ ꯌꯥꯕ ꯃꯩꯇꯥꯜ ꯑꯆꯥꯛꯄ ꯑꯃ ꯄꯥꯏꯔꯒ ꯋꯥꯄꯜ ꯇꯝꯅ ꯆꯪꯂꯛꯏ꯫ ꯅꯨꯃꯤꯠ ꯆꯞ ꯌꯨꯡꯕ ꯑꯣꯏꯕꯅ ꯇꯨꯃꯤꯠ ꯀꯥꯡ ꯈꯔ ꯃꯥꯒꯤ ꯀꯣꯛꯇꯣꯟꯗ ꯄꯥꯏꯔꯤꯕꯗꯨ ꯃꯉꯥꯏꯔꯦ ꯊꯋꯥꯏ ꯄꯥꯟꯕ ꯈꯔ ꯁꯖꯤꯕꯨꯅ ꯎꯔꯤꯕ ꯍꯥꯏꯕꯕꯨ꯫ ꯁꯖꯤꯕꯨꯗꯨ ꯋꯥꯄꯜ ꯃꯅꯥꯛꯇ ꯂꯦꯞꯂꯒ, "ꯑꯩꯕꯨ ꯂꯥꯏ ꯇꯤꯟꯒ ꯍꯥꯟꯅ ꯑꯃꯨꯛꯇ ꯀꯠꯊꯣꯛꯄꯅ ꯐꯗꯧꯔꯤꯕ꯭ꯔꯥ? ꯍꯥꯏꯗꯤ ꯂꯥꯏꯐꯝꯅꯤꯅ ꯀꯩꯅꯣꯝꯃꯗꯤ ꯍꯥꯟꯅ ꯀꯠꯊꯣꯛꯄꯗꯤ ꯐꯅꯤ꯫" ꯁꯖꯤꯕꯨꯗꯨ ꯃꯌꯨꯝꯗ ꯀꯩ ꯀꯩꯅꯣ ꯈꯔ ꯂꯧꯕ ꯆꯠꯈꯤꯕꯒ ꯀꯨꯂꯕꯤꯗꯨꯒꯤ ꯋꯥꯄꯟꯗꯨ ꯎꯁꯥ ꯋꯥꯁꯥꯁꯤꯡ ꯑꯗꯨ ꯊ꯭ꯔꯣꯛ ꯊ꯭ꯔꯥꯛ ꯊ꯭ꯔꯣꯛ ꯊ꯭ꯔꯥꯛ ꯂꯥꯎꯅ ꯈꯥ ꯋꯥꯡ ꯍꯥꯏꯔꯝꯂꯒ ꯇꯨꯃꯤꯟꯅ ꯑꯃꯨꯛ ꯂꯩꯈ꯭ꯔꯦ꯫ ꯁꯖꯤꯕꯨꯗꯨ ꯋꯥꯄꯜ ꯃꯅꯥꯛꯇ ꯑꯃꯨꯛ ꯂꯥꯛꯂꯦ꯫ "ꯃꯁꯤꯒꯤ ꯂꯩꯁꯤꯒ ꯆꯦꯡ ꯈꯔꯁꯤꯒ ꯀꯠꯂꯒ ꯋꯥꯄꯜꯁꯦ ꯃꯩ ꯍꯦꯛꯇ ꯊꯥꯗꯣꯛꯂꯒꯦ꯫" ꯁꯖꯤꯕꯨꯗꯨ ꯐꯝꯊꯩ, ꯑꯗꯨꯒ ꯈꯨꯎ ꯀꯨꯜꯂꯒ ꯃꯆꯤꯜꯗ ꯀꯔꯤ ꯀꯔꯤꯅꯣ ꯈꯔ ꯁꯣꯜꯂꯤꯉꯩ, ꯁꯖꯤꯕꯨꯒꯤ ꯃꯀꯣꯛ ꯃꯊꯛꯇ ꯅꯨꯡ ꯃꯀꯨꯞ ꯈꯔ ꯇꯥꯔꯛꯄꯒꯨꯝ ꯃꯀꯣꯛꯇꯨ ꯍꯥꯏꯐꯦꯠ ꯀꯟꯊꯣꯛꯂꯒ, "ꯎꯆꯤ ꯃꯀꯣꯜ ꯑꯀꯥꯏꯕ꯭ꯔꯣ ꯍꯧꯖꯤꯛ ꯑꯩꯒꯤ ꯀꯣꯛꯇ ꯇꯥꯔꯛꯈꯤꯕꯗꯨꯕꯣ?" ꯁꯖꯤꯕꯨꯗꯨ ꯃꯀꯣꯛꯇꯨ ꯑꯃꯨꯛ ꯀꯟꯊꯣꯛꯂꯒ, ꯃꯃꯤꯠꯇꯨ ꯑꯃꯨꯛ ꯎꯏꯁꯤꯜꯂꯒ ꯃꯆꯤꯜꯗ ꯀꯔꯤ ꯀꯔꯤꯅꯣ ꯈꯔ ꯑꯃꯨꯛ ꯁꯣꯟꯕ ꯍꯧꯕꯒ, ꯋꯥꯔꯛꯇꯒꯤ ꯌꯥꯝꯂꯕ ꯅꯨꯡꯖ꯭ꯔꯦꯡ ꯈꯨꯖꯣꯛ ꯑꯃ ꯁꯖꯤꯕꯨ ꯇꯝꯅ ꯂꯥꯛꯇꯅ ꯄꯨꯟꯅ ꯂꯪꯁꯤꯜꯂꯛꯏ꯫ ꯅꯨꯡꯖ꯭ꯔꯦꯡꯗꯨ ꯁꯖꯤꯕꯨꯒꯤ ꯃꯁꯥꯗ ꯆ꯭ꯋꯥꯏ ꯂꯥꯎꯅ ꯄꯥꯜꯂꯤ꯫ ꯁꯖꯤꯕꯨꯗꯨ ꯈꯪꯄ꯭ꯔꯦꯛ ꯈꯪꯅ, "ꯑꯦ, ꯀꯩꯅꯣ? ꯀꯅꯥꯅꯣ? ꯍꯦ, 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 ꯅꯨꯡꯖ꯭ꯔꯦꯡ ꯆꯥꯏꯔꯦ, ꯅꯨꯡꯖ꯭ꯔꯦꯡ ꯆꯥꯏꯔꯦ, ꯅꯨꯡꯖ꯭ꯔꯦꯡ ꯄꯥꯏꯔꯦ, ꯇꯝꯅꯔꯦ, ꯇꯝꯅꯔꯦ, ꯑꯩ ꯌꯥꯝ ꯀꯤꯔꯦ꯫ ꯏꯃꯥ, ꯑꯩꯉꯣꯟꯗ ꯅꯨꯡꯖ꯭ꯔꯦꯡ ꯆꯥꯏꯁꯤꯜꯂꯛꯑꯦ꯫ ꯑꯩꯉꯣꯟꯗ ꯅꯨꯡꯖ꯭ꯔꯦꯡ ꯆꯥꯏꯁꯤꯜꯂꯛꯑꯦ꯫ ꯑꯩꯉꯣꯟꯗ ꯅꯨꯡꯖ꯭ꯔꯦꯡ ꯆꯥꯏꯔꯦ꯫" ꯁꯖꯤꯕꯨꯗꯣ ꯃꯌꯨꯝꯂꯣꯝꯗ ꯆꯦꯟꯕ ꯍꯧꯕꯒ ꯃꯥꯒꯤ ꯃꯃꯥꯡꯂꯣꯝꯒꯤ ꯋꯥꯄꯜ ꯑꯗꯨꯗꯒꯤ ꯅꯨꯡꯖ꯭ꯔꯦꯡ ꯆꯕꯨꯜ ꯑꯃ ꯂꯥꯛꯇꯨꯅ ꯑꯃꯨꯛ ꯂꯪꯁꯤꯜꯂꯛꯏ꯫ ꯁꯖꯤꯕꯨ ꯑꯗꯨ ꯀꯣꯏꯂꯥꯎ ꯂꯥꯎꯏ꯫ "ꯍꯣꯏ ꯏꯃꯥ, ꯅꯨꯡꯖ꯭ꯔꯦꯡ ꯆꯥꯏꯕꯤꯅ ꯑꯩꯒꯤ ꯂꯝꯕꯤ ꯊꯠꯂꯦ꯫ ꯚꯨꯠꯅ ꯑꯩ ꯍꯥꯠꯇꯧꯔꯦ, ꯚꯨꯠꯅ ꯑꯩ ꯍꯥꯠꯇꯧꯔꯦ, ꯏꯃꯥ, ꯍꯣꯏ ꯏꯃꯥ, ꯏꯃꯥ!" ꯁꯖꯤꯕꯨꯗꯣ ꯈꯥꯗ ꯑꯃꯨꯛ ꯆꯦꯟ, ꯋꯥꯡꯗ ꯑꯃꯨꯛ ꯆꯦꯟ, ꯅꯨꯡꯖ꯭ꯔꯦꯡꯁꯤꯡ ꯑꯗꯨꯁꯨ ꯈꯥꯗ ꯑꯃꯨꯛ ꯆꯥꯏꯁꯤꯜꯂꯛ, ꯋꯥꯡꯗ ꯑꯃꯨꯛ ꯊꯠꯂꯒ ꯆꯥꯏꯁꯤꯜꯂꯛ, ꯁꯖꯤꯕꯨꯗꯣ ꯎꯔꯥꯎ ꯊꯔꯥꯎ ꯂꯥꯎ ꯂꯥꯎꯗꯨꯅ ꯀꯣꯏꯂꯩ ꯂꯩꯗꯨꯅ ꯆꯦꯜꯂꯤ꯫ ꯁꯖꯤꯕꯨꯅ ꯂꯥꯎꯕ ꯇꯥꯕ ꯑꯗꯨꯗ ꯂꯩꯀꯥꯏꯒꯤ ꯃꯤꯑꯣꯏ ꯑꯃꯠꯇ ꯅꯨꯡꯊꯤꯜ ꯑꯗꯨ ꯃꯄꯥꯜ ꯊꯣꯛꯄ ꯀꯤꯔꯦ꯫ ꯅꯨꯃꯤꯗꯥꯡ ꯋꯥꯏꯔꯝꯅꯤ꯫ ꯊꯥꯖꯒꯤ ꯃꯄꯥꯅ ꯃꯥꯒꯤ ꯅꯨꯄꯤꯗ, "ꯑꯩꯈꯣꯏ ꯃꯈꯥ ꯂꯩꯀꯥꯏꯒꯤ ꯁꯖꯤꯕꯨꯗꯣ ꯋꯥꯄꯜꯗ ꯂꯥꯏ ꯑꯣꯛꯅꯩ ꯍꯥꯏꯅꯤ ꯃꯃꯥ꯫ ꯑꯅꯝ ꯀꯟꯗꯅ ꯅꯆꯥꯅꯨꯄꯤꯗꯣ ꯃꯍꯩ ꯇꯝꯕ ꯈꯨꯜ ꯋꯥꯡꯃꯗ ꯆꯠꯈ꯭ꯔꯤꯕꯗꯣ, ꯂꯥꯎ, ꯃꯩ ꯑꯃ ꯄꯥꯏꯔꯛꯑꯣ꯫ ꯌꯥꯝ ꯊꯨꯅ ꯑꯃꯨꯛꯇ ꯑꯣꯛꯂꯨꯁꯤ ꯂꯥꯎ꯫" ꯁꯣꯝꯗ ꯃꯝꯂꯤ ꯃꯝꯂꯤꯕ ꯑꯗꯨꯗ ꯊꯥꯖꯗꯣ ꯊꯪꯅꯕ ꯈꯨꯟꯗꯒꯤ ꯃꯔꯦꯡꯖꯨꯝꯗ ꯂꯥꯏꯔꯤꯛ ꯍꯥꯞꯄ ꯈꯥꯎꯗꯨ ꯌꯥꯜꯂꯒ ꯂꯝꯕꯤꯗ ꯍꯜꯂꯛꯏ꯫ ꯊꯥꯖꯗꯨ ꯉꯜꯂꯤꯉꯩ ꯃꯇꯝꯗꯤ ꯀꯌꯥ ꯊꯣꯏꯅ ꯀꯤꯔꯝꯗꯕꯅꯤ, ꯑꯗꯨꯕꯨ ꯃꯝꯁꯤꯜꯂꯛꯄ ꯑꯁꯤꯗꯗꯤ ꯃꯤꯒ ꯑꯃꯠꯇ ꯎꯗꯕꯒ ꯈꯔ ꯈꯔ ꯀꯤꯕ ꯐꯥꯎꯅ, "ꯉꯁꯥꯏ ꯍꯨꯏ ꯑꯃ ꯑꯩꯒꯤ ꯇꯨꯡꯗ ꯏꯟꯅꯔꯛꯄꯗꯣ ꯍꯟꯈ꯭ꯔꯕ ꯖꯥꯠꯂꯣ? ꯃꯩꯁꯨ ꯑꯝꯇ ꯌꯥꯎꯗꯦ ꯇꯧꯔꯤꯁꯦ꯫ ꯉꯛꯇ꯭ꯔꯣ ꯑꯩꯈꯣꯏꯒꯤ ꯋꯥꯈꯜꯁꯦ? ꯍꯦꯛ ꯃꯝꯁꯤꯜꯂꯛꯄꯒ ꯀꯤꯕꯒ ꯐꯥꯎꯔꯤꯁꯦ꯫" ꯊꯥꯖꯗꯣ ꯃꯈꯨꯜ ꯂꯥꯟꯁꯤꯜꯂꯛꯄꯒ ꯈꯨꯜꯂꯣꯝꯒꯤ ꯁꯟ ꯁꯪꯒꯨ ꯑꯃ ꯂꯝꯕꯤꯗ ꯍꯨꯞꯇꯅ ꯆꯦꯜꯂꯛꯄꯗꯨ ꯊꯥꯖꯗꯤ ꯁꯟꯗꯨ ꯎꯗꯦ꯫ ꯁꯟ ꯆꯦꯜꯂꯛꯄꯒꯤ ꯃꯈꯣꯜ ꯈꯛꯇꯅꯤ ꯃꯥꯅ ꯇꯥꯔꯤꯕꯁꯤ꯫ ꯊꯥꯖꯗꯣ ꯁꯟ ꯆꯦꯟꯕꯒꯤ ꯃꯈꯣꯜꯗꯨ ꯇꯥꯕꯗ ꯁꯝꯅꯥ ꯌꯨꯡꯉꯤ꯫ "ꯀꯩꯅꯣ? ꯀꯔꯤ ꯃꯈꯣꯜꯅꯣ ꯑꯩꯅ ꯇꯥꯔꯤꯁꯤꯕꯣ? ꯂꯥꯏꯔꯣ ꯚꯨꯠꯂꯣ? ꯏꯃꯥ, ꯕꯥꯖꯤ, ꯅꯣꯏ ꯀꯅꯥꯝꯇ ꯑꯩ ꯂꯧꯕ ꯂꯥꯛꯑꯔꯣꯏꯗ꯭ꯔꯣ? ꯂꯥꯛꯀꯅꯨ꯫ ꯅꯣꯏꯅ ꯍꯥꯏꯗꯨ ꯆꯨꯝꯕ꯭ꯔꯥ ꯂꯥꯟꯕ꯭ꯔꯥ ꯑꯩ ꯌꯦꯡꯈꯤꯅꯤ ꯉꯁꯤꯗꯤ꯫" ꯊꯥꯖꯁꯨ ꯂꯝꯕꯤꯗ ꯒꯝ ꯒꯝ ꯃꯈꯣꯡꯗꯣ ꯊꯥꯡꯖꯤꯜꯂꯛꯄꯒ ꯁꯟ ꯃꯌꯥꯝꯗꯣ ꯊꯥꯖ ꯇꯝꯅ ꯍꯨꯞꯇꯅ ꯆꯦꯟꯁꯤꯜꯂꯛꯏ꯫ ꯊꯥꯖꯗꯣ ꯈꯪꯂꯥꯎ ꯂꯥꯎꯔꯒ ꯂꯝꯕꯤꯗ ꯂꯦꯛꯊꯩ꯫ ꯊꯥꯖꯅ ꯂꯥꯎꯕꯗꯨ ꯇꯥꯕꯒ ꯑꯔꯥꯞꯄꯗ ꯂꯧꯕꯨꯛꯀꯤ ꯂꯧꯈꯣꯡꯗ ꯏꯟ ꯆꯤꯡꯕ ꯍꯅꯨꯕ ꯑꯃ ꯃꯩꯈꯨ ꯆꯤꯡꯅ ꯆꯤꯡꯅ ꯐꯝꯂꯒ, "ꯑꯣ, ꯍꯌꯦꯡꯁꯨ ꯀꯨ ꯑꯃꯨꯛ ꯆꯟꯗꯧꯔꯤꯕ꯭ꯔꯥ ꯍꯥꯏꯕꯣ? ꯁꯤꯡꯌꯦꯟ ꯍꯨꯟꯕꯗ ꯁꯤꯔꯅꯤ ꯑꯩꯈꯣꯏ꯫" ꯍꯅꯨꯕꯗꯨ ꯏꯟꯗꯣ ꯑꯃꯨꯛ ꯆꯤꯡꯂꯒ ꯐꯝꯊꯩ꯫ ꯃꯤꯀꯨꯞ ꯈꯔꯒꯤ ꯃꯇꯨꯡꯅꯤ ꯂꯝꯕꯤꯗ ꯊꯥꯖꯗꯨ ꯃꯃꯤꯠ ꯄꯥꯡꯊꯣꯔꯛꯄꯗ ꯊꯥꯖꯗꯨ ꯂꯝꯕꯤꯒꯤ ꯃꯇꯥꯏꯗ ꯁꯜꯂꯒ ꯇꯥꯔꯒ ꯂꯩꯔꯝꯃꯤ꯫ ꯊꯥꯖꯗꯨ ꯇꯞꯅ ꯍꯧꯒꯠꯂꯒ, "ꯑꯩꯁꯦ ꯍꯤꯡꯗꯤ ꯍꯤꯡꯂꯤꯕ ꯑꯣꯏꯔꯦ꯫ ꯀꯩ ꯈꯨꯟꯅꯣ? ꯃꯤ ꯑꯃꯠꯇ ꯆꯠꯇꯕ ꯈꯨꯟꯁꯤꯕꯨ ꯍꯥ? ꯁ꯭ꯋꯥꯏꯗ ꯌꯨꯝ ꯂꯩꯗꯅ ꯂꯦꯛꯀꯅꯤꯁꯨ ꯅꯠꯇ꯫ ꯀꯩꯅꯣ ꯑꯩꯅ ꯍꯧꯖꯤꯛ ꯇꯧꯗꯣꯔꯤꯁꯤꯕꯨ ꯍꯥ?" ꯊꯥꯖꯗꯣ ꯃꯌꯨꯝꯗ ꯍꯟꯗꯕꯗꯤ ꯌꯥꯗꯕꯅꯤꯅ ꯁꯨꯠ ꯁꯨꯠ ꯀꯞꯂꯒ, ꯃꯈꯣꯡꯗꯣ ꯊꯥꯡꯅꯤꯡꯗ ꯊꯥꯡꯅꯤꯡꯗ ꯊꯥꯡꯂꯒ ꯁꯨꯝ ꯂꯥꯛꯄ ꯑꯗꯨꯅ ꯀꯨꯂꯕꯤꯗꯨꯒꯤ ꯏꯪꯈꯣꯜ ꯃꯄꯥ ꯌꯧꯁꯤꯜꯂꯛꯂꯦ ꯊꯥꯖ꯫ ꯊꯥꯖꯗꯣ ꯂꯥꯞꯇꯛꯅ ꯂꯦꯞꯄꯒ, "ꯑꯩ ꯀꯤꯕ ꯌꯥꯗꯦ꯫ ꯑꯩ ꯁꯨꯡꯀꯤ ꯀꯤꯕ ꯌꯥꯗꯦ꯫" ꯊꯥꯖꯗꯣ ꯃꯃꯤꯠꯇꯣ ꯅꯥꯛ ꯌꯦꯠ ꯑꯣꯏ ꯌꯦꯡꯗꯦ꯫ ꯂꯝꯕꯤꯗ ꯆꯨꯝꯗ꯭ꯔꯤꯡ ꯆꯨꯝꯅ ꯌꯦꯡꯂꯒ ꯈꯣꯡꯀꯥꯞ ꯑꯅꯤ ꯑꯍꯨꯝ ꯊꯥꯡꯕꯒ ꯋꯥꯄꯜ ꯃꯆꯥ ꯑꯃ ꯊ꯭ꯔꯣꯛ ꯊ꯭ꯔꯥꯛ ꯍꯦꯛ ꯅꯣꯝꯂꯛꯏ꯫ ꯋꯥ ꯃꯅꯥ ꯈꯔ ꯅꯨꯡꯁꯤꯠ ꯃꯥꯏꯔꯝꯗ ꯄꯥꯏꯔꯛꯏ꯫ ꯅꯨꯡꯁꯤꯠ ꯃꯥꯏꯔꯝꯗ ꯊꯥꯖꯅ ꯆꯠꯂꯤꯕꯗꯨ ꯎꯏ꯫ ꯋꯥ ꯃꯅꯥ ꯈꯔꯗꯨ ꯂꯝꯕꯤꯗ ꯆꯥꯏꯊꯔꯛꯏ꯫ ꯊꯥꯖꯒꯤ ꯃꯃꯥꯏꯗ ꯈꯔꯁꯨ ꯅꯞꯂꯤ ꯋꯥ ꯃꯅꯥꯗꯣ꯫ ꯊꯥꯖꯗꯣ ꯈꯪꯂꯦꯞ ꯂꯦꯞꯄꯤ꯫ "ꯅꯨꯡꯁꯤꯠ ꯑꯣꯏꯗꯣꯏꯅꯤ ꯁꯤꯁꯦ꯫ ꯑꯗꯣ ꯑꯩ ꯀꯤꯕꯤꯗꯦ꯫" ꯊꯥꯖꯗꯣ ꯑꯃꯨꯛ ꯆꯠꯄ ꯍꯧꯕꯒ ꯋꯥꯄꯜꯁꯤꯡ ꯑꯗꯨ ꯈꯥ ꯋꯥꯡ ꯅꯥꯛ ꯌꯦꯠ ꯍꯥꯏ ꯍꯨꯝꯕ ꯍꯧꯔꯛꯏ꯫ ꯋꯥ ꯃꯇꯣꯜꯁꯤꯡ ꯑꯗꯣ ꯑꯃꯒ ꯑꯃꯒ ꯀꯣꯛ ꯀꯣꯛ ꯂꯥꯎꯅ ꯌꯩꯁꯤꯟꯅꯗꯨꯅ ꯀꯟꯅ ꯀꯟꯅ ꯍꯥꯏꯒꯠꯅꯔꯛꯏ꯫ ꯑꯗꯨꯒ ꯊꯥꯖꯅ ꯆꯠꯂꯤꯕ ꯂꯝꯕꯤꯗꯣ ꯋꯥ ꯃꯇꯣꯜꯁꯤꯡꯗꯨ ꯁꯦꯠ ꯁꯦꯠ ꯂꯥꯎꯅ ꯊꯥꯖ ꯇꯝꯅ ꯂꯥꯝ ꯂꯥꯝꯗꯨꯅ ꯀꯟꯊꯕ ꯍꯧꯔꯛꯏ꯫ ꯊꯥꯖꯗꯣ ꯀꯟꯅ ꯀꯟꯅ ꯂꯥꯎꯔꯒ ꯇꯨꯡ ꯍꯟꯗꯨꯅ ꯆꯦꯜꯂꯤ꯫ ꯊꯥꯖꯒꯤ ꯃꯇꯨꯡꯗ ꯍꯧꯕ ꯋꯥꯄꯜꯒꯤ ꯋꯥꯇꯣꯜꯁꯤꯡ ꯑꯗꯨꯅ ꯑꯃꯨꯛ ꯂꯥꯝ ꯂꯥꯝꯗꯨꯅ ꯀꯜꯂꯛꯏ ꯊꯥꯖꯗ꯫ ꯊꯥꯖꯗꯣ ꯃꯥꯡꯗꯁꯨ ꯆꯦꯟꯐꯝ ꯂꯩꯇ, ꯇꯨꯡꯗꯁꯨ ꯆꯦꯟꯐꯝ ꯂꯩꯇ, "ꯏꯃꯥ! ꯏꯃꯥ! ꯕꯥꯖꯤ! ꯑꯩꯕꯨ ꯑꯃꯨꯛꯇ ꯂꯧꯕ ꯂꯥꯛꯑꯣ, ꯕꯥꯖꯤ! ꯑꯩ ꯌꯥꯝ ꯀꯤꯔꯦ, ꯏꯃꯥ! ꯕꯨꯠꯅ ꯑꯩ ꯆꯥꯈꯤꯗꯧꯔꯦ, ꯏꯃꯥ!" "ꯀꯔꯤ ꯕꯨꯠꯅꯣ ꯁꯤꯕꯨ, ꯏꯃꯥ? ꯃꯤꯕꯨ ꯐꯨꯗꯧꯒꯤ ꯀꯣꯏꯇꯥꯟ ꯇꯥꯜꯂꯤꯁꯤꯕꯣ?" ꯊꯥꯖꯗꯣ ꯋꯥ ꯋꯥ ꯀꯞꯂꯒ ꯃꯃꯥꯏꯗꯨ ꯈꯨꯝꯖꯤꯜꯂꯒ ꯀꯞꯄꯒ ꯐꯝꯂꯤꯉꯩ, ꯊꯥꯖꯒꯤ ꯃꯅꯥꯛꯇ ꯍꯧꯕ ꯋꯥꯄꯟ ꯃꯔꯛꯇ ꯃꯨꯛꯁꯨꯛ ꯃꯨꯕꯤ ꯑꯃ ꯊꯥꯖꯗ ꯃꯨꯟꯅ ꯌꯦꯡꯂꯒ ꯐꯝꯂꯒ ꯂꯩꯔꯤ꯫ ꯑꯗꯨꯒ ꯃꯈꯨꯠꯇ ꯀꯣꯝꯄꯥꯛ ꯃꯥꯟꯕ ꯑꯃ ꯄꯥꯏꯔꯒ ꯃꯨꯛꯁꯨꯛ ꯃꯨꯕ ꯁꯥꯡꯗ꯭ꯔꯣꯡ ꯁꯥꯡꯕ ꯃꯈꯨꯠ ꯈꯨꯠꯁꯥ ꯑꯗꯨꯅ ꯃꯥꯒꯤ ꯀꯣꯝꯄꯥꯛꯇ ꯌꯥꯎꯔꯤꯕ ꯅꯨꯡꯖ꯭ꯔꯦꯡꯗꯨ ꯀꯣꯠꯄꯒ ꯕꯨꯠ ꯑꯃꯨꯕꯤ ꯑꯗꯨꯅ, "ꯏ, ꯈꯨꯠꯁꯤꯗꯤ ꯅꯨꯡꯖ꯭ꯔꯦꯡꯁꯤ ꯀꯣꯠꯄ ꯌꯥꯗ꯭ꯔꯦꯅ꯫ ꯉꯍꯥꯟꯁꯨ ꯁꯨꯃꯥꯏꯅ ꯀꯣꯠꯄ ꯌꯥꯗꯕꯒꯤ ꯈꯨꯠ ꯀꯔꯛꯇ ꯂꯣꯏꯅ ꯂꯤꯊꯈꯤꯕꯒꯤ ꯅꯨꯡꯖ꯭ꯔꯦꯡꯁꯦ ꯀꯣꯝꯄꯥꯛ ꯑꯃ ꯑꯗꯨꯝ ꯂꯪꯈꯤꯗꯅ ꯀꯨꯏꯅ ꯇꯝꯅꯕ ꯀꯣꯟꯅꯈꯤꯗ꯭ꯔꯦꯗꯅ ꯅꯨꯡꯖ꯭ꯔꯦꯡꯁꯦ꯫ ꯑꯣ, ꯉꯥꯏꯍꯥꯛ ꯋꯥꯇꯣꯟ ꯑꯁꯤꯅ ꯀꯟ ꯀꯟꯗꯨꯅ ꯇꯝꯅꯍꯜꯂꯒ ꯑꯀꯣꯟꯕꯗ ꯅꯨꯡꯖ꯭ꯔꯦꯡ ꯀꯣꯝꯄꯥꯛꯁꯦ ꯂꯥꯛꯇꯅ ꯂꯪꯁꯤꯟꯈ꯭ꯔ ꯂꯣꯏꯔꯦ꯫" ꯁꯣꯝꯗ ꯊꯥꯖꯅ, "ꯀꯅꯥꯅꯣ ꯅꯣꯏꯗꯣ? ꯍꯥ? ꯀꯅꯥꯅꯣ? ꯊꯣꯛꯂꯛꯎ ꯂꯥꯎ꯫ ꯅꯨꯄꯤ ꯃꯈꯣꯟꯁꯨ ꯃꯥꯜꯂꯤ꯫ ꯂꯥꯎ, ꯅꯁꯛꯇꯨ ꯌꯦꯡꯒꯦ꯫ ꯅꯁꯛꯇꯨ ꯀꯌꯥꯝ ꯀꯤꯒꯦ ꯌꯦꯡꯒꯦ꯫ ꯊꯣꯛꯂꯛꯎ ꯂꯥꯎ ꯅꯪ꯫ ꯊꯣꯛꯂꯛꯎ ꯂꯥꯎ ꯅꯪ꯫ ꯑꯁꯤꯗꯤ ꯃꯤ ꯃꯑꯣꯡ ꯑꯃꯅꯤꯅ꯫ ꯑꯩꯒꯤ ꯉꯁꯤꯒꯤ ꯈꯨꯗꯝꯅ ꯑꯁꯤꯕꯨ ꯄꯣꯠ ꯏꯀꯥꯞ ꯀꯥꯞꯇ꯭ꯔꯕ ꯖꯥꯠꯂꯣ? ꯍꯣꯏꯅꯦ, ꯅꯪꯒꯤ ꯈꯨꯗꯝꯅꯁꯦ ꯄꯣꯠ ꯏꯀꯥꯞ ꯀꯥꯞꯇꯦꯅꯦ꯫ ꯑꯩꯅ ꯉꯁꯥꯏꯗꯒꯤ ꯃꯐꯝꯁꯤꯗ ꯅꯪ ꯉꯥꯏꯔꯒ ꯂꯩꯔꯤꯁꯦ꯫ ꯀꯤꯔꯗꯤ ꯉꯁꯥꯏꯅ ꯂꯥꯎꯔꯒ ꯆꯦꯟꯈꯤꯔꯣꯏꯗ꯭ꯔꯣ ꯍꯥꯏꯁꯦ? ꯀꯔꯤꯅꯣ ꯑꯩꯅ ꯚꯨꯠꯁꯦ ꯑꯃꯨꯛ ꯀꯧꯊꯣꯛꯂꯨꯔꯤꯁꯤꯕꯣ? ꯏꯃꯥ! ꯃꯁꯤꯗꯤ ꯃꯃꯥ ꯀꯧꯔꯒ ꯀꯞꯈ꯭ꯔꯦꯅꯦ꯫ ꯃꯥꯒꯤꯁꯤ ꯑꯩ ꯂꯣꯏꯁꯤꯟꯕ ꯂꯥꯛꯂꯤꯖꯥꯠꯂꯥ? ꯃꯥꯒꯤ ꯅꯥꯀꯟꯗ ꯌꯥꯜꯂꯤꯕ ꯈꯥꯎꯁꯦ ꯄꯣꯠꯁꯦꯝ ꯃꯤꯇ꯭ꯔꯪ ꯌꯥꯎꯕ ꯈꯥꯎꯒ ꯑꯣꯏꯔꯝꯗꯧꯔꯤꯕ ꯖꯥꯠꯂꯥ? ꯁꯣꯝꯗꯗꯤ ꯊꯥꯖꯗꯣ ꯀꯤꯃꯟꯗꯅ ꯃꯃꯥ ꯑꯃꯨꯛ ꯀꯧ, ꯃꯄꯥ ꯑꯃꯨꯛ ꯀꯧ ꯇꯧꯗꯨꯅ ꯋꯥ ꯋꯥ ꯀꯞꯂꯤ꯫ ꯚꯨꯠꯇꯨꯁꯨ ꯊꯥꯖꯒꯤ ꯃꯑꯣꯡꯗꯨꯗ ꯁꯨꯝ ꯀꯤꯕ ꯍꯦꯜꯂꯛꯂꯦ꯫ ꯀꯔꯤꯅꯣ ꯃꯥꯅ ꯈꯥꯎ ꯍꯨꯝꯈ꯭ꯔꯤꯁꯦ ꯍꯥ? ꯃꯥꯒꯤꯁꯦ ꯑꯩꯉꯣꯟꯗ ꯎꯠ ꯋꯥꯏꯒ ꯆꯥꯏꯁꯤꯜꯂꯛꯇꯧꯔꯤ ꯖꯥꯠꯂꯥ? ꯁꯤꯗꯤ ꯎꯅꯥꯁꯤꯅ ꯀꯣꯝꯄꯥꯛꯇꯒꯤ ꯅꯨꯡꯖ꯭ꯔꯦꯡꯁꯦ ꯈꯔ ꯀꯣꯠꯂꯒ ꯆꯥꯏꯁꯤꯜꯂꯒ ꯑꯃꯨꯛꯇ ꯀꯤꯍꯟꯒꯦ꯫ ꯁꯦ, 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 ꯖ꯭ꯋꯥꯏ! ꯃꯁꯥ ꯌꯧꯅ ꯄꯥꯟꯗꯦꯅꯦ ꯅꯨꯡꯖ꯭ꯔꯦꯡꯁꯦ꯫ ꯍꯟꯗꯛꯇꯤ ꯅꯨꯡꯖ꯭ꯔꯦꯡꯁꯦ ꯌꯥꯅ ꯎꯝꯂꯒ ꯍꯦꯛꯇ ꯀꯥꯝꯂꯒꯦ꯫ ꯀꯥꯝꯕ ꯌꯧꯗꯦꯅꯦ ꯁꯤꯁꯨ꯫ ꯍꯦꯔꯥ, ꯁꯤꯗꯤ ꯀꯣꯝꯄꯥꯛꯁꯤꯃ ꯍꯦꯛꯇ, ꯍꯦꯛ! ꯀꯔꯤꯅꯣ ꯃꯥꯅ ꯇꯧꯔꯤꯁꯦ? ꯁꯣꯝꯗ ꯊꯥꯖꯗꯣ ꯃꯥꯒꯤ ꯈꯥꯎꯗꯨ ꯀꯟꯅ ꯍꯨꯝꯂꯤ꯫ ꯑꯩꯕꯨ ꯅꯍꯥꯟ ꯅꯣꯡꯃ ꯎꯒꯤ ꯃꯩꯈꯦꯠ ꯃꯩꯆꯝ ꯑꯃ ꯍꯥꯞꯈꯤꯕꯗꯥꯏꯅꯦ ꯈꯥꯎꯗ? ꯏꯍꯦ, ꯑꯩꯁꯦ ꯃꯩꯈꯦꯠ ꯊꯤꯔꯤꯉꯩ ꯀꯤꯕꯒ ꯂꯣꯏꯅ ꯀꯥꯎꯔꯦ ꯑꯃꯨꯛ꯫ ꯑꯩꯁꯨꯅꯤꯅꯦ ꯅꯨꯄꯤ, ꯅꯪ ꯌꯦꯡꯂꯤꯉꯩ ꯇꯝꯅꯕꯒ ꯂꯣꯏꯅ ꯀꯥꯎꯔꯦꯅꯦꯍꯦ꯫ ꯊꯥꯖꯅ ꯋꯥꯔꯛꯂꯣꯝꯗ ꯌꯦꯡꯂꯒ, "ꯍꯥ? ꯇꯝꯅꯕ ꯀꯥꯎꯔꯦꯕ? ꯑꯗꯨꯗꯤ ꯇꯝꯅꯔꯛꯑꯣ, ꯑꯩꯁꯨ ꯑꯃꯨꯛ ꯀꯤꯕ ꯍꯧꯔꯒꯦ ꯑꯃꯨꯕꯤ꯫" ꯑꯩꯉꯣꯟꯗ ꯑꯃꯨꯕꯤ? ꯀꯔꯤ? ꯑꯩꯉꯣꯟꯗ ꯑꯃꯨꯕꯤ ꯍꯥꯏꯕ? ꯑꯗꯨꯗꯤ ꯅꯣꯡꯖ꯭ꯔꯦꯡ ꯀꯣꯄꯥꯛꯁꯦ ꯅꯃꯥꯏꯗꯨꯗ ꯍꯩ ꯖ꯭ꯋꯥꯏ!" ꯑꯃꯨꯕꯤꯗꯨ ꯋꯥꯔꯛꯇꯨꯗ ꯃꯃꯤꯠ ꯑꯅꯤꯗꯣ ꯂꯪꯇ꯭ꯔꯤꯛ ꯂꯪꯅ ꯉꯧꯔꯣꯛ ꯉꯧꯅ ꯂꯥꯎꯊꯣꯛꯂꯒ ꯊꯥꯖꯗ ꯅꯣꯡꯖ꯭ꯔꯦꯡ ꯀꯣꯝꯄꯥꯛꯇꯣ ꯂꯥꯛꯇꯅ ꯆꯥꯏꯔꯒ ꯂꯪꯁꯤꯜꯂꯛꯏ꯫ ꯑꯃꯨꯕꯤꯒꯤ ꯀꯣꯝꯄꯥꯛꯇꯣ ꯊꯥꯖ ꯇꯝꯅ ꯄꯥꯏꯁꯤꯟꯈꯤ꯫ ꯊꯥꯖꯗꯨ ꯑꯃꯨꯕꯤꯒꯤ ꯐꯤꯕꯝꯗꯨ ꯎꯕꯗ ꯈꯪꯂꯥꯎ ꯂꯥꯎꯈꯤ꯫ ꯑꯃꯨꯕꯤꯗꯤ ꯊꯥꯖꯅ ꯂꯥꯎꯕꯗꯨ ꯇꯥꯕꯗ ꯃꯥꯒꯤ ꯀꯣꯝꯄꯥꯛꯇꯣ ꯂꯥꯛꯇꯅ ꯂꯪꯊꯣꯛꯂꯝꯂꯒ ꯀꯨꯜꯂꯕꯤꯗꯨꯒꯤ ꯋꯥꯔꯛ ꯃꯣꯡꯁꯣꯡꯂꯣꯝꯗ ꯍꯣꯠꯇꯅ ꯆꯦꯟꯁꯤꯟꯈꯤ꯫ ꯑꯌꯨꯛꯅꯤ꯫ ꯑꯃꯨꯕꯤꯒꯤ ꯀꯣꯝꯄꯥꯛꯇꯨ ꯊꯥꯖꯒꯤ ꯃꯅꯥꯛꯇ ꯏꯀꯣꯞ ꯀꯣꯞꯅ ꯇꯥꯔꯒ ꯂꯩꯔꯤ꯫ ꯊꯥꯖꯒꯤ ꯃꯄꯥꯅ ꯊꯥꯖꯗꯨ ꯃꯌꯥꯗ ꯏꯁꯤꯡ ꯈꯔ ꯍꯩꯔꯒ, "ꯏꯕꯦꯝꯃ, ꯇꯥꯕ꯭ꯔꯥ ꯏꯕꯦꯝꯃ? ꯈꯨꯔꯥ ꯀꯨꯜꯂ ꯂꯥꯛꯏꯌꯦ, ꯇꯥꯕ꯭ꯔꯣ?" ꯀꯨꯜꯂꯅ, "ꯑꯩ ꯐꯥꯎꯕ ꯏꯪꯈꯣꯜ ꯀꯣꯏꯕ ꯉꯝꯗꯗꯅ ꯏꯪꯈꯣꯜꯁꯤ ꯌꯦꯡꯁꯤꯟꯗꯕ ꯆꯍꯤ ꯐꯅ ꯍꯥꯏꯔꯦ꯫ ꯏꯪꯈꯣꯜꯁꯦ ꯑꯩꯈꯣꯏ ꯏꯄꯨ ꯃꯣꯙꯨꯅ ꯈꯣꯞꯆꯤꯜꯂꯝꯕ ꯏꯪꯈꯣꯜꯅꯤ꯫ ꯃꯣꯏꯁꯨ ꯏꯪꯈꯣꯜꯁꯦ ꯀꯣꯏꯔꯝꯗꯦ, ꯑꯗꯨꯝ ꯊꯝꯂꯝꯃꯤ꯫ ꯑꯩꯅ ꯏꯪꯈꯣꯜꯁꯤ ꯑꯃꯨꯛ ꯄꯥꯏꯔꯕ ꯃꯇꯨꯡ ꯃꯇꯝ ꯈꯔ ꯌꯦꯡꯁꯤꯜꯂꯝꯃꯤ꯫ ꯑꯗꯩ ꯑꯩꯁꯨ ꯆꯪꯈꯤꯗ꯭ꯔꯦ, ꯋꯥꯇꯣꯟ ꯍꯥꯏꯔꯛꯄꯗꯒꯤ꯫ ꯑꯩꯕꯨꯗꯤ ꯑꯇꯣꯞꯄ ꯈꯨꯟꯗꯒꯤ ꯑꯣꯏꯕꯅꯤꯅ ꯏꯪꯈꯣꯜꯁꯤ ꯌꯦꯡꯁꯤꯟꯕꯁꯨ ꯂꯥꯛꯄ ꯀꯌꯥ ꯁꯪꯗꯕꯒ ꯂꯩꯀꯥꯏꯁꯤꯒꯤ ꯄꯥꯎꯁꯨ ꯑꯃꯠꯇ ꯇꯥꯗꯦꯗꯣ꯫ ꯑꯗꯣ ꯂꯩꯀꯥꯏꯒꯤ ꯃꯤ ꯃꯌꯥꯝ ꯑꯃꯁꯨ ꯂꯥꯛꯂꯤꯉꯩ ꯍꯧꯖꯤꯛ ꯏꯪꯈꯣꯜꯁꯤ ꯂꯥꯏ ꯇꯤꯟ ꯈꯨꯔꯨꯝ ꯊꯣꯛꯂꯒ ꯑꯃꯨꯛꯇ ꯌꯦꯡꯁꯤ꯫" ꯊꯥꯖꯗꯨ ꯍꯧꯒꯠꯂꯛꯏ, ꯑꯗꯨꯒ ꯃꯄꯥꯗ, "ꯕꯥꯖꯤ, ꯕꯨꯠꯇꯣ ꯀꯣꯝꯄꯥꯛ ꯑꯃꯁꯨ ꯄꯥꯏꯌꯦ꯫" "ꯍꯣꯏꯅꯦ, ꯀꯣꯝꯄꯥꯛꯇꯨ ꯁꯤꯗ ꯂꯩꯅꯦ꯫" "ꯍꯣꯏ ꯕꯥꯖꯤ, ꯑꯗꯨꯒꯀꯣ ꯕꯥꯖꯤ, ꯑꯗꯨꯒ ꯃꯨꯛꯁꯨꯛ ꯃꯨꯅ ꯋꯥꯔꯛꯇ ꯐꯝꯂꯒ ꯃꯥꯒꯤ ꯀꯣꯝꯄꯥꯛꯇ ꯌꯥꯎꯕ ꯅꯨꯡꯖꯦꯡꯗꯣ ꯑꯩꯉꯣꯟꯗ ꯆꯥꯏꯔꯛꯄꯒꯤ ꯋꯥꯅꯦ꯫ ꯕꯥꯖꯤ!" ꯂꯩꯀꯥꯏꯒꯤ ꯅꯤꯄꯥ ꯑꯃꯅ, "ꯑꯗꯨꯗꯤ ꯋꯥꯔꯤ ꯁꯥꯟꯅꯊꯣꯛꯄ ꯌꯥꯏ ꯀꯩꯅꯣ, ꯕꯨꯠꯇꯣ, ꯍꯥ?" ꯃꯌꯥꯝꯗꯨ ꯅꯣꯛꯂꯤ꯫ ꯅꯨꯄꯤ ꯑꯃꯅ, "ꯀꯣꯝꯄꯥꯛꯇꯨ ꯑꯗꯨꯝ ꯄꯥꯝꯃꯤꯅꯦ ꯑꯩꯗꯤ꯫ ꯏꯟꯁꯥꯡ ꯑꯍꯥꯎꯕ ꯑꯃ ꯍꯥꯞꯄꯒ ꯊꯤꯟꯕꯤꯔꯨ ꯇꯥꯔꯦ꯫" ꯊꯥꯖꯗ ꯐꯨꯛ ꯂꯥꯎꯅ ꯍꯧꯒꯠꯂꯒ ꯐꯝꯂꯒ, "ꯑꯣ, ꯑꯩꯅ ꯍꯥꯏꯁꯦ ꯊꯥꯖꯗꯕ ꯅꯠꯇ꯭ꯔꯣ? ꯑꯗꯨꯗꯤ ꯍꯣꯔꯦꯟ ꯆꯠꯂꯒ ꯌꯦꯡꯉꯣ, ꯊꯦꯡꯅꯔꯨꯔꯣ꯫ ꯋꯥꯔꯤꯁꯨ ꯁꯥꯕ ꯌꯥꯕꯅꯦ꯫ ꯀꯣꯝꯄꯥꯛꯇꯨ ꯊꯤꯜꯂꯨꯔꯣ꯫" ꯀꯨꯜꯂꯅ, "ꯂꯥꯏ ꯇꯤꯟ ꯑꯃꯨꯛꯇ ꯈꯨꯔꯨꯝ ꯊꯣꯛꯁꯤ꯫ ꯑꯩ ꯃꯥꯏꯕ ꯃꯥꯏꯕꯤ ꯑꯃ ꯑꯅꯤꯗ ꯇꯥꯟꯅꯔꯨꯒꯦ꯫ ꯏꯁꯨꯁꯨ ꯀꯔꯤꯁꯨ ꯇꯧꯗ꯭ꯔꯕꯅꯤꯅ ꯑꯩ ꯍꯌꯦꯡ ꯑꯃꯨꯛ ꯂꯥꯛꯂꯒꯦ ꯃꯣꯏꯔꯥꯡꯖꯥꯎ꯫" ꯅꯨꯃꯤꯗꯥꯡꯅꯤ꯫ ꯅꯍꯥ ꯑꯅꯤ ꯊꯣꯡꯒꯥꯜ ꯑꯃꯗ ꯂꯦꯞꯄꯒ ꯅꯥꯎꯆꯥꯅ ꯇꯣꯝꯕꯗ, "ꯁꯤꯌꯥ! ꯚꯨꯠꯇꯣ ꯀꯣꯝꯄꯥꯛ ꯄꯥꯏ ꯀꯥꯏꯅ ꯍꯥꯏꯖꯤꯜꯂꯦ꯫ ꯈꯗ꯭ꯔꯛꯇꯤꯕ꯫ ꯂꯥꯎ, ꯆꯠꯁꯤ ꯂꯥꯎ ꯇꯣꯝꯕ꯫ ꯉꯁꯤꯗꯤ ꯀꯣꯝꯄꯥꯛ ꯄꯥꯏꯕ ꯚꯨꯠꯇꯣ ꯃꯈꯧꯔꯤ ꯄꯥꯏꯔꯒ ꯅꯤꯛꯎꯔꯁꯤ꯫" ꯇꯣꯝꯕꯅ, "ꯍꯧꯖꯤꯛꯇꯤ ꯉꯟꯃꯜꯂꯤ ꯅꯥꯎꯆꯥ꯫ ꯚꯨꯠ ꯊꯣꯛꯈꯤꯔꯣꯏ꯫ ꯅꯣꯡꯌꯥꯏ ꯆꯕꯨꯛꯇ ꯆꯪꯁꯤ ꯏꯪꯈꯣꯜꯗꯣ꯫ ꯑꯧ, ꯍꯣꯏ, ꯑꯗꯨꯗꯤ ꯇꯣꯝꯕ꯫" ꯅꯣꯡꯌꯥꯏ ꯆꯕꯨꯛꯅꯤ꯫ ꯇꯣꯝꯕꯒ ꯅꯥꯎꯆꯥꯒꯗꯨ ꯀꯨꯂꯕꯤꯗꯨꯒꯤ ꯏꯪꯈꯣꯜ ꯃꯌꯥ ꯇꯝꯅ ꯂꯥꯛꯂꯦ꯫ ꯃꯣꯏ ꯑꯅꯤꯗꯨ ꯏꯪꯈꯣꯜ ꯃꯄꯥꯗ ꯂꯦꯞꯂꯤ꯫ ꯃꯣꯏ ꯑꯅꯤꯗꯨ ꯈꯔ ꯈꯧꯇꯛꯇꯤ ꯆꯥꯏ ꯏꯪꯈꯣꯜꯗꯨ ꯎꯕꯗ꯫ ꯇꯣꯝꯕꯅ, "ꯀꯩꯝ ꯇꯧꯔꯛꯇꯦꯗ ꯅꯥꯎꯆꯥ꯫" ꯅꯥꯎꯆꯥꯅ, "ꯃꯥ ꯑꯩꯈꯣꯏ ꯑꯅꯤ ꯎꯔꯝꯈꯤꯔꯣꯏ, ꯑꯗꯨꯏꯅꯤ ꯇꯣꯝꯕ꯫ ꯃꯥꯗꯤ ꯊꯦꯡꯉ ꯊꯦꯡꯉꯒ, ꯑꯦ! ꯀꯩꯗꯧꯔꯦ ꯅꯥꯎꯆꯥ?" "ꯇꯥ ꯇꯣꯝꯕ, ꯇꯨ, ꯃꯅꯨꯡꯒꯤ ꯏꯪꯈꯣꯜꯗ ꯋꯥ ꯃꯇꯣꯜ ꯑꯃꯈꯛ ꯈꯥ ꯋꯥꯡ ꯂꯥꯝ ꯂꯥꯝꯗꯅ ꯀꯣꯏꯍꯥꯏ ꯍꯥꯏꯔꯤꯁꯤ ꯎꯕ꯭ꯔꯥ ꯅꯪ?" "ꯑꯣ, ꯑꯁꯤꯗ ꯃꯇꯣꯜ ꯑꯃꯈꯛ ꯈꯠꯇꯅ ꯆꯣꯡꯗꯅ ꯍꯥꯏꯔꯤꯁꯤꯔꯣ? ꯑꯁꯤꯗꯤ ꯎꯆꯤꯅ ꯋꯥ ꯃꯇꯣꯟꯗ ꯇꯣꯡꯉ ꯍꯥꯏꯕ ꯑꯣꯏꯔꯝꯅꯤꯍꯦ ꯅꯪꯁꯨ꯫" "ꯑꯣ, ꯎꯆꯤꯅ ꯇꯣꯡꯂꯒ ꯍꯥꯏꯔꯤ ꯑꯣꯏꯔꯦ ꯑꯁꯤꯁꯦ?" ꯃꯣꯏ ꯑꯅꯤꯗꯨ ꯀꯟꯅ ꯀꯟꯅꯒ ꯅꯣꯛꯃꯤꯟꯅꯩ꯫ ꯃꯣꯏ ꯑꯅꯤꯗꯨ ꯂꯝꯕꯤꯗꯨꯒꯤ ꯅꯨꯡꯗꯨꯝꯒ ꯈꯨꯜꯂꯒ ꯋꯥꯔꯛꯇ ꯊꯣꯝꯖꯤꯟꯕꯤ ꯁꯥꯟꯅꯔꯤ꯫ ꯑꯗꯨꯕꯨ ꯋꯥꯔꯛꯇꯗꯤ ꯑꯃꯨꯕꯤ ꯚꯨꯠꯇꯣ ꯃꯣꯏ ꯑꯅꯤꯗ ꯃꯨꯟꯅ ꯌꯦꯡꯂꯒ ꯂꯩꯔꯤꯕꯅꯤ꯫ ꯃꯣꯏ ꯑꯅꯤꯅ ꯎꯗꯕꯒꯤ ꯋꯥꯅꯤ꯫ ꯇꯣꯝꯕꯅ, "ꯍꯜꯂꯁꯤꯔ ꯅꯥꯎꯆꯥ? ꯍꯥ? ꯉꯥꯏꯍꯥꯛ ꯂꯩꯈꯤꯁꯤ ꯀꯩꯅꯣ, ꯑꯗꯨꯒ ꯍꯜꯂꯁꯦ꯫ ꯚꯨꯠꯁꯨ ꯊꯣꯛꯇꯦ꯫ ꯑꯗꯨꯗꯤ ꯑꯩꯗꯤ ꯅꯨꯡ ꯊꯥꯕꯗ ꯈꯨꯗꯥꯡ ꯁꯤꯊꯔꯦꯕ꯫ ꯑꯩ ꯉꯥꯏꯍꯥꯛꯇ ꯐꯝꯈꯤꯒꯦꯀꯣ ꯑꯗꯨꯗꯤ꯫" "ꯍꯣꯏ, ꯑꯩꯗꯤ ꯋꯥꯗꯦ꯫ ꯑꯩꯗꯤ ꯋꯥꯄꯟꯗ ꯅꯨꯡ ꯊꯣꯝꯈꯤꯅꯤ꯫" ꯃꯣꯏ ꯑꯅꯤꯗꯨ ꯉꯥꯏꯍꯥꯛ ꯂꯩꯔꯒ ꯅꯥꯎꯆꯥꯅ, "ꯇꯣꯝꯕ, ꯂꯥꯛꯑꯣ ꯍꯜꯂꯁꯦ꯫" "ꯉꯥꯏꯈꯣ ꯑꯗꯨꯗꯤ, ꯑꯩ ꯅꯨꯡ ꯑꯃꯈꯛꯇ ꯊꯥꯖꯤꯜꯂꯝꯒꯦ ꯋꯥꯔꯛꯇ ꯀꯣ꯫" ꯇꯣꯝꯕꯅ ꯅꯨꯡ ꯑꯃ ꯈꯨꯜꯂꯒ ꯋꯥꯔꯛꯇ ꯊꯥꯒꯦ ꯇꯧꯕꯒ ꯋꯥꯔꯛꯇꯒꯤ ꯅꯨꯡꯖ꯭ꯔꯦꯡ ꯃꯀꯨꯞ ꯈꯔ ꯂꯟꯅ ꯆꯥꯏꯔꯛꯏ꯫ "ꯑꯦ! ꯇꯣꯝꯕ, ꯅꯨꯡꯖ꯭ꯔꯦꯡ ꯅꯠꯇ꯭ꯔꯣ ꯆꯥꯏꯔꯛꯏꯁꯦ, ꯍꯥ?" "ꯃꯥꯅꯦ, ꯅꯨꯡꯖ꯭ꯔꯦꯡꯅꯤ ꯅꯥꯎꯆꯥ꯫ ꯅꯥꯎꯆꯥ, ꯋꯥꯔꯛꯁꯦ ꯇꯝꯅꯕ ꯍꯧꯔꯦ꯫" ꯃꯣꯏ ꯑꯅꯤꯗ ꯇꯝꯅꯔꯛꯄꯒꯤ ꯍꯔꯥꯎꯅ ꯀꯟꯅ ꯅꯣꯛꯂꯤꯉꯩ ꯋꯥꯔꯛꯇꯒꯤ ꯈꯣꯡꯍꯥꯝꯕꯨꯜ ꯑꯃ ꯃꯣꯏ ꯑꯅꯤ ꯇꯝꯅ ꯂꯥꯛꯇꯅ ꯊꯣꯝꯃꯛꯏ꯫ ꯈꯣꯡꯍꯥꯝꯕꯨꯜꯒꯤ ꯁꯥꯐꯨꯗꯨ ꯑꯗꯨꯛꯀꯤ ꯃꯇꯤꯛ ꯀꯟꯅ ꯃꯣꯏ ꯑꯅꯤꯗ ꯊꯣꯝꯃꯤ꯫ ꯅꯥꯎꯆꯥꯒ ꯇꯣꯝꯕꯒꯗꯨ ꯇꯔꯪ ꯆꯠꯈꯩ ꯂꯩꯃꯥꯏꯗ ꯁꯤꯠꯂꯒ ꯇꯥꯏ꯫ ꯇꯣꯝꯕꯅ, "ꯅꯥꯎꯆꯥ, ꯅꯥꯎꯆꯥ, ꯅꯥꯎꯆꯥ, ꯍꯧꯖꯤꯛꯀꯤꯗꯨ ꯀꯩꯅꯣ ꯍꯥ? ꯀꯩꯅꯣ ꯅꯥꯎꯆꯥ?" "ꯇꯣꯝꯕ, ꯑꯩꯁꯨ ꯈꯪꯗꯦ ꯇꯣꯝꯕ, ꯑꯩ ꯌꯥꯝ ꯀꯤꯔꯦ ꯇꯣꯝꯕ꯫ ꯂꯥꯎ, ꯂꯥꯎ, ꯆꯦꯜꯂꯁꯤ ꯏꯕꯥꯅꯤ, ꯂꯥꯎ꯫" ꯃꯣꯏ ꯑꯅꯤꯗꯣ ꯐꯨꯛ ꯂꯥꯎꯅ ꯍꯧꯒꯠꯂꯒ ꯆꯦꯟꯒꯦ ꯇꯧꯕꯒ, ꯃꯣꯏ ꯑꯅꯤꯒꯤ ꯃꯃꯥꯡꯗ ꯋꯥ ꯄꯥꯝꯕꯤ 10-20ꯃꯨꯛ ꯇꯨꯡꯃꯥꯡ ꯈꯪꯗꯈꯩ ꯁꯦꯁꯥ ꯁꯦꯁꯥ ꯂꯥꯎꯅ ꯂꯥꯝ ꯂꯥꯝꯗꯨꯅ ꯄꯪꯀꯟꯗ ꯀꯟꯁꯤꯜꯂꯛꯏ꯫ ꯑꯅꯤꯗꯣ ꯈꯥ ꯂꯥꯏ ꯈꯪꯗꯈꯩ ꯀꯣꯏꯆꯦꯟ ꯆꯦꯜꯂꯤ꯫ ꯃꯣꯏ ꯑꯅꯤꯗꯨ ꯋꯥꯇꯣꯟꯅ ꯄꯥꯟꯕꯁꯨ ꯌꯥꯎꯔꯦ, ꯑꯗꯨꯒ ꯈꯣꯡꯍꯥꯝꯕꯜꯗꯨꯁꯨ ꯃꯇꯣꯝꯇ ꯃꯣꯏ ꯑꯅꯤꯗ ꯇꯥꯟꯅ ꯇꯥꯟꯅꯗꯨꯅ ꯄꯪꯊꯣꯝꯗ ꯊꯣꯝꯃꯤ꯫ ꯃꯣꯏ ꯑꯅꯤꯗꯣ ꯀꯞꯂꯥꯎ ꯂꯥꯎꯗꯨꯅ ꯀꯣꯏꯆꯦꯟ ꯆꯦꯜꯂꯤ, ꯑꯗꯨꯒ ꯅꯨꯡꯖ꯭ꯔꯦꯡꯁꯨ ꯄꯪꯆꯥꯏꯗ ꯆꯥꯏꯁꯤꯜꯂꯛꯏ꯫ ꯅꯣꯡꯉꯥꯜꯂꯝꯗꯥꯏꯅꯤ꯫ ꯇꯣꯝꯕꯒ ꯅꯥꯎꯆꯥꯒꯗꯨ ꯀꯨꯜꯂꯕꯤꯗꯨꯒꯤ ꯏꯪꯈꯣꯜ ꯃꯅꯨꯡꯒꯤ ꯋꯥꯄꯜ ꯃꯔꯛꯇ ꯉꯔꯥꯡ ꯉꯍꯥꯟꯗ ꯉꯥꯎꯕ ꯀꯨꯏꯗ꯭ꯔꯤꯕ ꯃꯥꯟꯈꯩ ꯁꯨꯞꯆꯤꯟ ꯇꯥꯁꯤꯜꯂꯒ ꯐꯝꯂꯤ, ꯃꯁꯝ ꯃꯅꯥꯒ ꯏꯐꯥ ꯐꯥꯈꯩ꯫ ꯁꯣꯝꯗꯗꯤ ꯃꯣꯏ ꯑꯅꯤꯗꯨ ꯊꯤꯕ ꯍꯣꯠꯅꯕꯗ ꯂꯝꯕꯤꯗ ꯂꯩꯀꯥꯏ ꯍꯨꯞꯇꯅ ꯆꯠꯂꯤ꯫ ꯃꯣꯏꯕꯨꯡ ꯃꯈꯣꯜꯅ ꯅꯥꯀꯣꯡ ꯁꯤꯡꯖꯥ ꯌꯩꯔꯦ ꯂꯩꯀꯥꯏꯗꯨ꯫ ꯃꯣꯏꯕꯨꯡ ꯈꯣꯡꯕ ꯅꯤꯄꯥꯗꯨ ꯂꯝꯕꯤꯗ, "ꯂꯥꯏꯅ ꯀꯩꯁꯨ ꯆꯦꯜꯂꯝꯃꯣꯏꯗ ꯏꯅꯦ꯫" "ꯍꯩ, ꯂꯥꯏꯅ ꯆꯦꯜꯂꯦ ꯍꯥꯏꯕ ꯅꯠꯇꯦ, ꯍꯦꯂꯣꯏꯅ ꯆꯦꯜꯂꯝꯅꯤ ꯍꯥꯏꯕꯅꯤ꯫" "ꯍꯦꯂꯣꯏꯅꯁꯨ ꯀꯩꯁꯨ ꯆꯦꯜꯂꯝꯃꯣꯏꯗ ꯏꯅꯦ꯫ ꯊꯤꯈ꯭ꯔꯕ ꯃꯁꯛꯇꯨꯗ ꯍꯦꯂꯣꯏꯅ ꯀꯃꯥꯏ ꯆꯦꯟꯗꯣꯏꯅꯣꯗ? ꯍꯦꯂꯣꯏꯅ ꯀꯩꯁꯨ ꯄꯥꯝꯂꯝꯃꯣꯏ꯫" "ꯍꯩ, ꯑꯃꯅꯦ, ꯀꯣꯝꯕꯤꯒꯤ ꯃꯆꯥꯅꯤꯄꯥꯗꯨꯅꯤ ꯌꯦꯡꯂꯤꯈꯩ ꯊꯤꯔꯤꯗꯣ꯫ ꯏꯆꯥꯅꯨꯄꯥꯗꯤ ꯐꯖꯈ꯭ꯔꯦ, ꯃꯄꯥ ꯂꯧꯗꯅ, ꯑꯗꯨꯒꯤꯅꯤ ꯍꯦꯂꯣꯏꯅ ꯆꯦꯜꯂꯤꯕꯗꯣ꯫" ꯇꯨꯡꯗꯒꯤ ꯃꯌꯨꯝ ꯄꯥꯟꯕ ꯈꯪꯗꯕꯤ ꯈꯨꯃꯨ ꯊꯣꯛꯄꯤ ꯅꯨꯄꯤ ꯑꯃꯅ, "ꯇꯥꯗꯗꯤ ꯌꯥꯝ ꯐꯖꯕꯅꯤꯅ, ꯏꯆꯥꯗꯤ ꯐꯖꯕꯅ ꯂꯣꯏꯔꯦ꯫ ꯑꯃꯝꯕꯗ ꯄꯣꯛꯄꯩꯔ ꯀꯩꯅꯣ, ꯀꯨꯆꯨꯗꯤ ꯄꯨꯝꯃꯝ ꯃꯝꯃꯦ ꯅꯆꯥꯗꯨꯁꯨ꯫ ꯑꯁꯤꯗꯤ ꯅꯣꯏ ꯇꯥꯗꯒ ꯑꯩꯒ ꯈꯪꯅꯗ꯭ꯔꯤꯉꯩ ꯃꯤꯔꯣꯟꯈ꯭ꯔꯕ ꯏꯆꯥꯅꯦ꯫ ꯑꯦ, ꯀꯩꯅꯣ ꯑꯩꯅ ꯍꯧꯖꯤꯛ ꯍꯥꯏꯈꯤꯗꯨꯕꯣ?" ꯈꯨꯃꯨ ꯊꯣꯛꯄꯤ ꯂꯩꯁꯥꯕꯤ ꯑꯗꯨꯅ, "ꯍꯣꯏ, ꯍꯣꯏ, ꯏꯆꯦ, ꯑꯗꯨꯏꯁꯨ ꯑꯣꯏꯔꯝꯅꯤ꯫ ꯏꯆꯦꯅ ꯇꯥꯗꯗꯣ ꯅꯨꯡꯊꯤꯜ ꯈꯪꯅꯔꯒ ꯅꯨꯃꯤꯗꯥꯡ ꯋꯥꯏꯔꯝ ꯐꯥꯕꯤꯔꯤꯗꯣ꯫ ꯉꯥꯏꯈꯣꯅꯦ ꯅꯪꯕꯨ ꯇꯝꯃꯨꯕꯤ ꯅꯪꯕꯣ꯫ ꯅꯣꯏ ꯇꯥꯗꯅꯗꯤ ꯑꯩꯁꯦ ꯌꯥꯝꯅ ꯅꯣꯏ ꯅꯣꯏ ꯂꯥꯎꯕ ꯅꯨꯄꯤ ꯃꯥꯜꯂꯕ ꯖꯥꯠꯅꯦ꯫ ꯑꯗꯨꯗ ꯑꯩꯗꯤ ꯅꯣꯏꯕꯁꯨ ꯅꯠꯇꯦ꯫ ꯑꯩꯅ ꯑꯣꯛꯇꯕꯒꯤ ꯂꯣꯟꯅ ꯃꯤꯔꯣꯟꯕꯒꯤ ꯄꯨꯛ ꯀꯪꯕꯅꯤ ꯍꯥꯏꯁꯦ ꯅꯣꯏ ꯇꯥꯗꯗꯤ ꯈꯪꯖ ꯄꯣꯟꯇꯦ꯫" ꯇꯨꯡꯗꯒꯤ ꯅꯤꯄꯥ ꯑꯃꯅ, "ꯋꯥꯔꯤꯁꯤ ꯑꯣꯟꯊꯣꯛꯅ ꯍꯩꯅꯈꯤꯗ꯭ꯔꯦꯗ, ꯆꯠꯂꯨ ꯑꯥꯗ ꯏꯅꯦ꯫" ꯅꯤꯄꯥꯗꯨꯅ ꯏꯟꯕꯗ ꯏꯅꯦꯗꯣ ꯋꯥꯔꯛ ꯑꯃꯒꯤ ꯃꯇꯥꯏꯗ ꯄꯥꯏꯁꯤꯟꯈꯤ꯫ ꯑꯗꯨꯕꯨ ꯏꯅꯦꯅ ꯄꯥꯏꯁꯤꯟꯈ꯭ꯔꯤꯕ ꯋꯥꯔꯛ ꯑꯗꯨꯗꯤ ꯀꯨꯜꯂꯕꯤꯗꯨꯒꯤ ꯏꯪꯈꯣꯜꯒꯤ ꯋꯥꯔꯛꯇ ꯑꯣꯏꯔꯝꯂꯦ꯫ ꯑꯗꯨꯒ ꯇꯣꯝꯕꯒ ꯅꯥꯎꯆꯥꯒꯗꯨ ꯋꯥꯔꯛ ꯑꯗꯨꯗ ꯑꯃꯨꯛ ꯃꯀꯨ ꯁꯥꯗꯅ ꯇꯥꯁꯤꯜꯂꯒ ꯑꯃꯨꯛ ꯂꯩꯔꯝꯕꯗꯨ ꯏꯅꯦꯅ ꯊꯦꯡꯅꯗꯨꯅ ꯈꯪꯄ꯭ꯔꯦꯛ ꯈꯪꯅ ꯃꯣꯏ ꯑꯍꯨꯝꯗꯨ ꯄꯨꯟꯅ ꯈꯪꯂꯥꯎ ꯑꯃꯨꯛ ꯂꯥꯎꯃꯤꯟꯅꯩ꯫ ꯇꯣꯝꯕꯒ ꯅꯥꯎꯆꯥꯒꯗꯨ ꯀꯨꯜꯂꯕꯤꯗꯨꯒꯤ ꯏꯪꯈꯣꯜꯗ ꯂꯩꯔꯝꯕꯒꯤ ꯄꯥꯎ ꯂꯩꯀꯥꯏ ꯈꯨꯜ ꯁꯦꯒꯥ ꯀꯥꯏꯈꯩ ꯃꯃꯤꯡ ꯆꯠꯂꯤ꯫ ꯒꯟꯖꯥ ꯃꯄꯤ ꯑꯃꯒ ꯌꯨ ꯈꯔꯨꯡ ꯑꯃꯒꯁꯨ ꯂꯝꯄꯥꯛ ꯃꯆꯥ ꯑꯃꯗ ꯃꯥꯏ ꯃꯥꯏ ꯑꯣꯟꯁꯤꯟꯅꯔꯒ ꯀꯨꯜꯂꯕꯤꯗꯨꯒꯤ ꯏꯪꯈꯣꯜꯒꯤ ꯃꯔꯝꯗ ꯀꯟꯅ ꯈꯟꯅ ꯅꯩꯅꯔꯤ꯫ ꯒꯟꯖꯥ ꯃꯄꯤ ꯃꯅꯤꯅ ꯒꯟꯖꯥꯗꯨ ꯐꯨꯁ ꯂꯥꯎꯅ ꯆꯤꯡꯂꯒ ꯌꯨ ꯈꯔꯨꯡ ꯈꯣꯃꯩꯗ, "ꯅꯣꯡꯃꯈꯛꯇꯤ ꯁꯪꯂꯨꯕ ꯌꯥꯏꯁꯦ꯫ ꯀꯨꯜꯂꯕꯤꯗꯨꯒꯤ ꯕꯨꯠ ꯑꯃꯨꯕꯤꯗꯨ ꯌꯦꯡꯕ ꯍꯥꯏꯗ꯫ ꯕꯨꯠꯇꯨꯅ ꯈꯣꯡꯀꯥꯞ ꯀꯌꯥꯔꯛ ꯀꯥꯜꯂꯒ ꯅꯨꯡꯖ꯭ꯔꯦꯡ ꯆꯥꯏꯕ, ꯑꯗꯨꯒ ꯃꯥꯒꯤ ꯅꯨꯡꯀꯨꯞꯇꯨꯅ ꯃꯁꯤꯡ ꯀꯌꯥ ꯆꯥꯏꯔꯒ ꯇꯝꯅꯕ꯫" ꯌꯨ ꯈꯔꯨꯡ ꯈꯣꯃꯩꯅ, "ꯍꯦꯔꯥ ꯏꯇꯥꯎ, ꯗꯣꯛ ꯆꯪꯉ ꯗꯣꯛ ꯀꯧꯊꯣꯛꯑꯒ ꯗꯣꯛ ꯗꯣꯛ ꯂꯥꯎꯅ ꯁꯤ ꯌꯥꯗꯦ ꯍꯥꯏꯔ ꯂꯣꯏꯔꯦ ꯀꯩꯅꯣ꯫" "ꯃꯗꯨ ꯌꯥꯗꯦ ꯏꯇꯥꯎ ꯃꯅꯤ꯫ ꯇꯞꯅ ꯏꯪꯅ ꯈꯟꯅꯈꯤꯁꯤ꯫ ꯀꯅꯥ ꯈꯪꯅꯤ, ꯃꯥꯒꯤꯁꯨ ꯅꯨꯄꯤ ꯑꯉꯥꯡ ꯂꯩꯔꯝ ꯇꯥꯔꯗꯤ ꯋꯥꯔꯤ ꯋꯥꯇꯥꯏ ꯃꯦꯟ ꯇꯥꯅ ꯁꯥꯟꯅꯔꯒ ꯁꯤ ꯌꯥꯏ ꯁꯤ ꯌꯥꯗꯦꯗꯣ ꯅꯤꯡꯊꯤꯅ ꯈꯟꯅꯅꯤꯗꯅ꯫" "ꯃꯗꯨ ꯌꯥꯗꯦ ꯏꯇꯥꯎ ꯈꯣꯃꯩ꯫ ꯃꯥꯅ ꯈꯨꯜ ꯂꯩꯀꯥꯏꯁꯦ ꯌꯥꯝꯅ ꯌꯦꯠꯂꯦ, ꯑꯣꯠꯂꯦ ꯅꯩꯔꯦ꯫ ꯑꯗꯨꯅ ꯑꯩꯗꯤ ꯉꯁꯤꯃꯛ, ꯍꯧꯖꯤꯛꯃꯛ ꯀꯨꯜꯂꯕꯤꯗꯨꯒꯤ ꯏꯪꯈꯣꯜꯗꯨ ꯆꯪꯂꯒ ꯋꯥꯄꯜꯁꯤꯡ ꯑꯗꯣ ꯊꯥꯡꯖꯧ ꯑꯃ ꯄꯥꯏꯔꯒ ꯂꯣꯏꯅ ꯌꯥꯟꯊꯠꯀꯅꯤ ꯑꯩꯅ꯫" "ꯍꯣꯏꯅꯦ ꯏꯇꯥꯎ ꯃꯅꯤ, ꯑꯗꯨ ꯇꯞꯅ ꯈꯟꯅꯁꯤ ꯍꯥꯏ ꯋꯥꯅꯤ꯫ ꯏꯍꯦ, ꯈꯥꯝꯕꯒ ꯅꯪꯗꯤ ꯆꯠꯈ꯭ꯔꯦꯗꯣ ꯏꯍꯦ꯫ ꯍꯥ, ꯇꯟꯗꯧꯔꯤꯗ ꯑꯩꯕꯣ ꯅꯪꯒꯤ ꯅꯇꯨꯡ ꯏꯟꯅꯕꯁꯦ꯫ ꯏꯪꯅ ꯇꯞꯅ ꯑꯃꯠꯇ ꯇꯧꯗꯦ ꯊꯕꯛꯁꯦ꯫ ꯑꯃꯨꯛ ꯂꯩꯍꯧꯔꯒ ꯑꯩꯁꯤ ꯀꯤꯗꯅ ꯂꯩꯍꯧꯕꯅꯤ ꯑꯃꯨꯛ ꯍꯥꯏꯗꯧꯔꯤꯕꯅꯤꯅꯦ ꯃꯥꯒꯤꯁꯦ꯫ ꯉꯥꯏꯈꯣꯅꯦ ꯏꯇꯥꯎ ꯃꯅꯤ ꯅꯪꯕꯣ꯫ ꯏꯍꯦ, ꯁꯤꯗꯤ ꯑꯩꯒꯤ ꯃꯤꯡꯅꯤꯅꯦ꯫ ꯉꯥꯏꯈꯣꯅꯦ ꯏꯇꯥꯎ ꯈꯣꯃꯩ ꯅꯪꯕꯣ꯫ ꯑꯦ, ꯑꯩꯒꯤ ꯒꯟꯖꯥ ꯁꯣꯏꯅꯕ ꯊꯥꯡꯖꯧꯗꯨꯁꯨ ꯃꯥꯅ ꯄꯥꯏꯈ꯭ꯔ ꯃꯥꯜꯂꯤꯅꯦ꯫" ꯈꯣꯃꯩꯗꯣ ꯃꯈꯨꯠꯇ ꯌꯦꯡꯂꯒ, "ꯍꯦꯔꯥ, ꯁꯤꯗꯤ ꯑꯩꯈꯣꯏ ꯏꯇꯥꯎꯒꯤ ꯒꯟꯖꯥ ꯁꯣꯏꯅꯕ ꯆꯥꯛꯈꯨꯝ ꯊꯥꯡ ꯈꯨꯕꯤꯃꯨꯛ ꯁꯥꯡꯕꯁꯦ ꯑꯩꯅ ꯄꯨꯔꯛꯂꯦꯅꯦ꯫" ꯈꯣꯃꯩꯗꯣ ꯀꯨꯜꯂꯕꯤꯗꯨꯒꯤ ꯏꯪꯈꯣꯜ ꯃꯄꯥꯗ ꯂꯦꯞꯄꯒ ꯑꯃꯝꯕ ꯑꯗꯨꯗ ꯂꯥꯎꯕ ꯍꯧꯈ꯭ꯔꯦ꯫ "ꯑꯣ, ꯅꯨꯡꯖ꯭ꯔꯦꯡ ꯆꯥꯏꯕꯤ! ꯌꯦꯡꯅꯔꯁꯤ ꯂꯥꯛꯑꯣ! ꯎꯅꯔꯁꯤ ꯂꯥꯛꯑꯣ! ꯑꯩꯁꯨ ꯁꯤꯗ ꯉꯥꯏꯔ ꯂꯩꯔꯦ꯫ ꯅꯪꯁꯨ ꯊꯣꯛꯂꯣ꯫ ꯁꯤꯗ ꯃꯐꯝ ꯈꯪꯅ ꯉꯝꯊꯣꯛꯅꯔꯦ ꯍꯥꯏꯔꯒ, ꯆꯥꯛ ꯆꯔꯥ ꯑꯃ ꯆꯥꯊꯣꯛꯃꯤꯟꯅꯔꯦ ꯍꯥꯏꯔꯒ, ꯋꯥꯁꯦ ꯐꯖꯅ ꯂꯣꯏꯁꯤꯟꯁꯤ꯫ ꯀꯩ ꯀꯥꯟꯗꯕꯗ ꯃꯤꯒꯤ ꯑꯆꯠ ꯑꯋꯣꯡꯁꯤꯡꯗ ꯆꯌꯦꯠ ꯈꯣꯌꯦꯠꯅꯕꯒꯤ ꯊꯕꯛ ꯍꯧꯖꯤꯛ ꯈꯨꯗꯛꯇ ꯇꯣꯛꯀꯗꯕꯅꯤ ꯅꯪ꯫" ꯅꯠꯇ꯭ꯔꯕꯗꯤ ꯏꯪꯈꯣꯜꯁꯦ ꯃꯩ ꯇꯨꯝꯅ ꯊꯥꯔꯒ ꯅꯪ ꯑꯩꯅ ꯁꯣꯏꯗꯅ ꯍꯥꯠꯂꯅꯤꯕꯨ ꯅꯪ꯫" ꯀꯨꯜꯂꯕꯤꯗꯨꯒꯤ ꯏꯪꯈꯣꯜꯗꯒꯤ ꯈꯔ ꯂꯥꯞꯅ ꯂꯩꯕ ꯌꯨꯝ ꯑꯃꯒꯤ ꯏꯃꯨꯡꯗꯅꯤ ꯅꯨꯄꯤ ꯑꯃꯅ, "ꯕꯥꯖꯤ, ꯏꯟꯁꯥꯡ ꯑꯍꯥꯎꯕꯁꯦ ꯆꯥꯕ ꯈꯔ ꯂꯦꯞꯁꯦ꯫ ꯑꯁꯤꯗ ꯂꯥꯎꯔꯤꯕꯁꯦ ꯑꯁꯤꯒꯤꯁꯨ ꯁꯤꯡꯌꯦꯟ ꯂꯥꯛꯑꯅꯤ꯫ ꯑꯦ, ꯃꯣꯏꯒꯤ ꯏꯕꯦꯆꯥꯒꯤ ꯃꯇꯩ ꯃꯅꯥꯎꯗꯨꯗꯤ ꯀꯨ ꯌꯣꯟꯕ ꯍꯧꯔꯦ꯫ ꯎꯄꯥꯛ ꯌꯣꯜꯂꯝꯕꯗꯒꯤ ꯀꯨ ꯑꯣꯏꯅ ꯆꯜꯂꯒ ꯌꯣꯜꯂꯛꯑꯦ꯫" "ꯑꯗꯨ ꯑꯣꯏꯔꯒꯅ ꯑꯩꯈꯣꯏꯅ ꯑꯃꯨꯛ ꯆꯟꯗꯋꯥꯏ ꯌꯨꯡꯅꯕ ꯋꯥ ꯃꯇꯣꯜ ꯁꯧꯕꯗꯨ ꯑꯗꯨ ꯑꯃꯨꯛ ꯌꯥꯜꯂꯒ ꯌꯣꯟꯕ ꯍꯧꯔꯒ ꯂꯣꯏꯔꯦ ꯀꯩꯅꯣ꯫" ꯅꯨꯄꯥꯗꯨꯒꯤ ꯅꯨꯄꯤꯅ, "ꯁꯤꯡ ꯌꯣꯟꯕꯅ ꯐꯔꯣꯏꯗ꯭ꯔꯣ ꯑꯗꯨꯗꯤ ꯃꯣꯏ ꯃꯄꯥ? ꯃꯪꯁꯨ ꯅꯛꯏ, ꯂꯥꯞꯅ ꯊꯥꯡꯗꯣꯛ ꯊꯥꯡꯖꯤꯟꯁꯨ ꯇꯧꯅꯤꯡꯗꯕꯅꯤꯅ ꯑꯩꯈꯣꯏꯗꯒꯤ ꯂꯣꯏꯅ ꯂꯧꯒꯦ ꯍꯥꯏꯔꯔꯅꯤ ꯃꯣꯏꯁꯨ ꯁꯤꯡꯗꯣ꯫" "ꯑꯗꯨꯅ ꯍꯦꯟꯅ ꯐꯔꯗꯧ ꯃꯥꯜꯂꯦꯕꯨ ꯅꯨꯄꯤ꯫ ꯑꯩ ꯍꯌꯦꯡ ꯉꯟꯅ ꯈꯣꯃꯩꯁꯦ ꯃꯩꯗ ꯂꯧꯕ ꯅꯪꯅꯅꯕ ꯑꯩꯈꯣꯏ ꯏꯕꯣꯜꯍꯣꯏꯗ ꯆꯠꯀꯦ꯫ ꯈꯣꯃꯩꯁꯦ ꯁꯤꯡꯁꯨ ꯈꯔ ꯐꯖꯅ ꯆꯪꯒꯅꯤ꯫ ꯈꯨꯂꯪꯈꯥ ꯐꯖꯅꯤ꯫ ꯃꯕꯨꯛꯁꯦ ꯍꯨꯏꯗ꯭ꯔꯤꯃꯨꯛ ꯀꯪꯂꯝꯅꯤꯅ ꯏꯁꯤꯡꯗꯤ ꯐꯖꯅ ꯌꯨꯔꯅꯤ ꯃꯕꯨꯛꯇꯒꯤ ꯁꯤꯡꯗ꯫ ꯃꯩ ꯑꯃꯨꯛ ꯆꯥꯛ, ꯑꯃꯨꯛ ꯃꯨꯠ, ꯁꯤꯡꯗꯤ ꯐꯅꯌꯥꯝ ꯆꯪꯂꯅꯤ꯫ ꯀꯥꯟꯅꯅꯤ ꯑꯩꯈꯣꯏꯗ ꯄꯣꯠꯁꯦ꯫" ꯈꯣꯃꯩꯗꯣ ꯁꯣꯝꯗ ꯀꯟꯅ ꯂꯥꯎꯔꯤꯉꯩ ꯃꯅꯤꯗꯣ ꯑꯃꯨꯛ ꯆꯪꯂꯛꯏ꯫ ꯃꯅꯤꯅ ꯈꯣꯃꯩꯗ, "ꯏꯇꯥꯎ ꯈꯣꯃꯩ, ꯏꯪꯅ ꯇꯞꯅ ꯀꯧꯊꯣꯛꯂꯒ ꯏꯪꯅ ꯇꯞꯅ ꯋꯥꯔꯤ ꯁꯥꯔꯒ ꯂꯣꯏꯔꯦ ꯀꯩꯅꯣ꯫ ꯑꯩ ꯀꯧꯒꯦ, ꯅꯪ ꯂꯦꯞꯄꯨ ꯏꯇꯥꯎ꯫ ꯇꯥꯔꯤꯕ꯭ꯔꯣ? ꯅꯨꯡꯖ꯭ꯔꯦꯡ ꯆꯥꯏꯕꯤ꯫ ꯑꯩꯅ ꯀꯧꯔꯤꯁꯦ ꯇꯥꯔꯝꯕ ꯌꯥꯏꯀꯣ ꯏꯇꯥꯎ? ꯌꯥꯏ ꯀꯩꯅꯣ ꯏꯇꯥꯎ, ꯇꯥꯔꯝꯅꯤꯀꯣ?" ꯈꯣꯃꯩꯅ, "ꯏꯇꯥꯎ, ꯑꯩꯅ ꯉꯁꯥꯏꯗꯒꯤ ꯍꯧꯅ ꯍꯧꯅ ꯀꯧꯔꯤꯁꯦ ꯇꯥꯗ꯭ꯔꯒ ꯅꯪꯒꯤ ꯑꯗꯨ ꯈꯨꯀꯧꯗꯨꯗꯤ ꯁꯨꯡꯇꯥ ꯇꯥꯔꯣꯏꯅꯦ ꯏꯇꯥꯎ ꯅꯪꯕꯣ꯫" ꯃꯣꯏ ꯑꯅꯤꯗꯣ ꯀꯨꯜꯂꯕꯤꯗꯨꯒꯤ ꯏꯪꯈꯣꯜꯗ ꯈꯨꯗꯣꯝꯕꯤ ꯊꯤꯟ ꯊꯤꯟꯗꯨꯅ ꯇꯧꯔꯤꯉꯩ, ꯂꯝꯕꯤ ꯃꯄꯥꯟꯒꯤ ꯋꯥꯔꯛꯇ ꯃꯨꯛꯁꯨꯛ ꯃꯨꯕꯤ ꯚꯨꯠ ꯑꯃꯨꯕꯤꯗꯣ ꯃꯃꯤꯠꯇꯣ ꯑꯃꯨꯛ ꯀꯨꯞ ꯑꯃꯨꯛ ꯄꯥꯡ, ꯃꯣꯏ ꯑꯅꯤꯗ ꯃꯃꯤꯠꯇꯣ ꯉꯧꯔꯣꯛ ꯉꯧꯅ ꯂꯥꯎꯇ꯭ꯔꯤꯛ ꯂꯥꯎꯅ ꯌꯦꯡꯂꯒ, "ꯑꯅꯤꯁꯤꯗꯤ ꯍꯥꯠꯅꯤꯡꯕ ꯐꯥꯎꯍꯜꯂꯦ ꯑꯩꯉꯣꯟꯗ꯫ ꯌꯨꯅꯝꯅꯤꯅ ꯁꯤꯗꯤ, ꯐꯅꯦꯛ ꯃꯆꯨꯝꯅꯤꯅ ꯁꯤꯗꯤ꯫ ꯀꯗꯥꯏ ꯑꯩꯒꯤ ꯀꯣꯝꯄꯥꯛꯇꯣ? ꯑꯦ, ꯀꯣꯝꯄꯥꯛꯇꯤ ꯂꯩꯁꯥꯕꯤꯗꯨꯅ ꯄꯨꯈ꯭ꯔꯦꯀꯣ꯫ ꯀꯗꯥꯏ ꯑꯩꯒꯤ ꯈꯨꯗꯦꯡꯗꯣ? ꯈꯨꯗꯦꯡꯁꯤꯅ ꯍꯦꯛꯇ ꯍꯧꯔꯒꯦꯗ ꯂꯥꯟꯁꯦ꯫ ꯉꯥꯏꯈꯣ, ꯋꯥꯄꯜꯁꯦ ꯍꯥꯟꯅ ꯑꯃꯨꯛꯇ ꯊ꯭ꯔꯣꯛ ꯊ꯭ꯔꯣꯛ ꯅꯣꯝꯈꯤꯒꯦ꯫" ꯃꯅꯤꯒ ꯈꯣꯃꯩꯒꯒꯤ ꯃꯃꯥꯡꯗ ꯍꯧꯔꯤꯕ ꯋꯥꯄꯟꯗꯣ ꯃꯣꯏ ꯑꯅꯤꯒꯤ ꯃꯃꯥꯡꯗ ꯊ꯭ꯔꯣꯛ ꯊ꯭ꯔꯣꯛ ꯂꯥꯎꯅ ꯅꯣꯝꯃꯛꯏ꯫ ꯈꯣꯃꯩꯗꯨ ꯌꯨ ꯉꯥꯎꯕ ꯈꯪꯍꯟꯍꯟꯕꯒꯨꯝ꯫ "ꯑꯦ, ꯏꯇꯥꯎ ꯃꯅꯤ, ꯑꯩꯈꯣꯏ ꯑꯅꯤꯅ ꯂꯩꯔꯤꯁꯤ ꯀꯗꯥꯏꯗꯅꯣ?" ꯃꯅꯤꯗꯤ ꯁꯣꯝꯗ ꯋꯥꯄꯜꯗꯣ ꯅꯣꯝꯃꯛꯄ ꯑꯗꯨꯗ ꯃꯥꯗꯤ ꯃꯐꯤ ꯐꯥꯎꯕ ꯃꯥꯡꯂꯝꯂꯦ꯫ ꯃꯅꯤꯗꯨ ꯐꯝꯅ ꯐꯝꯅ ꯁꯨꯠ ꯁꯨꯠ ꯀꯞꯂꯒ, "ꯒꯟꯖꯥ ꯊꯛꯄ ꯑꯩꯈꯣꯏꯗꯤ ꯀꯤꯕ ꯌꯥꯗꯦ ꯏꯇꯥꯎ꯫ ꯑꯩꯅ ꯍꯧꯖꯤꯛ ꯄꯥꯝꯃꯤꯁꯦ, ꯑꯩꯅ ꯍꯧꯖꯤꯛ ꯄꯥꯝꯃꯤꯁꯦꯀꯣ, ꯌꯨꯝꯗ ꯍꯟꯕꯅꯦ꯫ ꯑꯩ ꯌꯨꯝꯗ ꯍꯟꯕ ꯄꯥꯝꯃꯦ ꯏꯇꯥꯎ ꯈꯣꯃꯩ꯫ ꯑꯩ ꯌꯨꯝꯗ ꯍꯟꯕ ꯄꯥꯝꯃꯦ꯫" "ꯏꯇꯥꯎ ꯃꯅꯤ, ꯅꯪ ꯀꯞꯄꯛꯀꯅꯨ꯫ ꯅꯪꯅ ꯀꯞꯄꯗꯨꯅ ꯍꯦꯟꯅ ꯀꯤꯌꯦꯕ ꯑꯩ꯫ ꯀꯗꯥꯏ, ꯅꯪꯒꯤ ꯈꯨꯠꯇꯣ ꯑꯩꯒꯤ ꯈꯨꯠꯇ ꯄꯤꯔꯛꯎ ꯀꯗꯥꯏ꯫ ꯋꯥ ꯉꯥꯡꯅꯔꯣꯏꯁꯤ꯫ ꯇꯨꯃꯤꯟꯅ ꯑꯗꯨꯝ ꯂꯩꯁꯤ꯫ ꯇꯨꯃꯤꯟꯅ ꯑꯗꯨꯝ ꯆꯠꯈ꯭ꯔꯁꯤ꯫ ꯂꯥꯎ ꯏꯇꯥꯎ, ꯂꯥꯎ ꯏꯇꯥꯎ, ꯆꯠꯂꯁꯤ ꯏꯇꯥꯎ꯫" ꯃꯣꯏ ꯑꯅꯤꯗꯣ ꯃꯈꯨꯠꯇꯨ ꯁꯝꯅꯔꯒ ꯃꯈꯣꯡ ꯍꯦꯛ ꯊꯥꯡꯕ ꯍꯧꯕꯒ ꯀꯨꯂꯕꯤꯗꯨꯒꯤ ꯋꯥꯄꯜꯁꯤꯡ ꯑꯗꯣ ꯃꯊꯣꯡ ꯃꯔꯝ ꯈꯪꯗꯕꯤ, ꯈꯥ ꯋꯥꯡ ꯈꯪꯗꯦ, ꯌꯦꯠꯂꯣꯝ ꯃꯥꯏꯔꯣꯝ ꯈꯪꯗꯦ ꯍꯥꯏꯔꯛꯂꯤꯕꯗꯣ꯫ ꯑꯉꯥꯎꯕ ꯑꯅꯤꯗꯣ ꯑꯉꯥꯎꯕꯒ ꯂꯣꯏꯅ ꯍꯜꯂ ꯃꯥꯜꯂꯦ꯫ ꯂꯝꯕꯤꯗ ꯀꯣꯟꯅꯔꯒ ꯄꯪꯂꯥꯎꯗ ꯂꯥꯎꯃꯤꯟꯅꯔꯤ, ꯄꯪꯀꯞꯇ ꯀꯞꯃꯤꯟꯅꯔꯤ, ꯑꯗꯨꯒ ꯋꯥꯄꯜꯁꯤꯡ ꯑꯗꯨꯁꯨ ꯂꯝꯕꯤꯗ ꯍꯥꯏꯊ ꯍꯥꯏꯊ, ꯁꯦꯠꯁꯥ ꯁꯦꯠꯁꯥ ꯄꯪꯀꯟꯗ ꯀꯟꯊꯔꯛꯏ꯫ ꯃꯣꯏ ꯑꯅꯤ ꯇꯝꯅ ꯂꯥꯝ ꯂꯥꯝꯗꯅ ꯅꯣꯡꯖ꯭ꯔꯦꯡꯁꯨ ꯄꯪꯆꯥꯏꯗ ꯆꯥꯏꯁꯤꯜꯂꯛꯏ ꯃꯣꯏ ꯑꯅꯤꯗ꯫ ꯑꯅꯤꯗꯨꯁꯨ ꯀꯞꯂꯥꯎ ꯂꯥꯎꯗꯨꯅ ꯈꯥꯗ ꯑꯃꯨꯛ ꯆꯦꯟ, ꯋꯥꯡꯗ ꯑꯃꯨꯛ ꯆꯦꯟ꯫ ꯃꯅꯤꯒ ꯈꯣꯃꯩꯒꯅ ꯂꯥꯎꯕꯒꯤ ꯃꯈꯣꯜꯗꯨ ꯇꯥꯕꯗ ꯏꯃꯨꯡ ꯈꯔꯗꯤ ꯑꯃꯨꯛꯇ ꯁꯤꯡꯌꯦꯟ ꯑꯅꯤ ꯄꯤꯅꯤ ꯈꯟꯕꯗ ꯃꯀꯣꯛ ꯁꯥꯕꯁꯨ ꯌꯥꯎꯅꯔꯤ꯫ ꯉꯥꯏꯍꯥꯛꯀꯤ ꯃꯇꯨꯡꯅꯤ ꯂꯝꯕꯤ ꯃꯌꯥꯏꯗ ꯈꯣꯃꯩꯒ ꯃꯅꯤꯒꯗꯨ ꯂꯣꯡꯅ ꯁꯜꯂꯒ ꯍꯤꯞꯂꯤ, ꯑꯗꯨꯒ ꯅꯣꯡꯖ꯭ꯔꯦꯡ ꯆꯥꯏꯕꯤ ꯚꯨꯠ ꯑꯃꯨꯕꯤꯗꯣ ꯃꯥꯒꯤ ꯈꯨꯗꯦꯡꯗꯨ ꯀꯣꯜꯂꯒ ꯃꯅꯤꯒ ꯈꯣꯃꯩꯒꯒꯤ ꯃꯅꯥꯛꯇ ꯂꯦꯞꯂꯒ, "ꯁꯤꯕꯗꯤ ꯃꯥꯜꯂꯦ ꯑꯅꯤꯁꯦ꯫ ꯁꯤꯗ꯭ꯔꯒꯅ ꯈꯨꯗꯦꯡꯁꯤꯅ ꯍꯦꯛꯇ ꯀꯜꯂꯒ ꯍꯥꯠꯂ ꯂꯣꯏꯔꯦ꯫ ꯅꯨꯄꯤ ꯃꯆꯥꯗꯨ ꯃꯉꯥꯏꯔꯦ ꯑꯩꯉꯣꯟꯗ ꯈꯔ ꯅꯩꯔꯝꯕ ꯍꯥꯏꯕꯨ꯫ ꯑꯩꯒꯤ ꯀꯣꯝꯄꯥꯛ ꯃꯨꯟꯕꯤꯗꯣ꯫" ꯇꯥꯟꯖꯥꯗꯨꯗ ꯈꯣꯃꯩꯅ ꯂꯥꯞꯅ ꯚꯨꯠ ꯑꯗꯨꯗ ꯌꯦꯡꯂꯒ, "ꯏꯅꯦ ꯇꯣꯝꯕꯤ, ꯄꯣꯠꯇꯣ ꯃꯆꯥ ꯑꯝꯇꯒ ꯍꯩꯔꯛꯀꯦꯔꯥ ꯍꯥ?" ꯚꯨꯠ ꯑꯃꯨꯕꯤꯗꯣ ꯋꯥ ꯉꯥꯡꯗꯦ, ꯈꯣꯃꯩꯒꯤ ꯃꯀꯣꯛꯇ ꯈꯨꯗꯦꯡꯗꯨ ꯀꯣꯡ ꯂꯥꯎꯅ ꯊꯣꯝꯈꯤ꯫ ꯈꯣꯃꯩꯗꯨ ꯏꯛ ꯍꯥꯏꯔꯒ ꯇꯨꯃꯤꯟꯅ ꯂꯩꯈꯤ꯫ "ꯑꯃꯁꯤꯗꯤ ꯇꯨꯃꯤꯟꯅ ꯂꯩꯈ꯭ꯔꯦ꯫ ꯑꯗꯣ ꯑꯃꯁꯤꯗꯤ ꯋꯥ ꯉꯥꯡꯂꯛꯂꯔꯣꯏꯗꯣꯏ ꯖꯥꯠꯂꯥ? ꯀꯟꯖꯥ ꯃꯅꯝꯁꯦ꯫ ꯃꯥꯅꯤꯅ ꯕꯨꯠꯇ ꯇꯞꯅ, "ꯑꯩꯁꯨ ꯅꯪꯅ ꯉꯥꯡꯂꯤꯗꯣ ꯂꯣꯏꯅ ꯇꯥꯏꯌꯦ꯫ ꯃꯀꯨ ꯃꯥꯟꯕꯤ꯫" ꯕꯨꯠ ꯑꯃꯨꯕꯤꯗꯣ ꯃꯥꯒꯤ ꯈꯨꯗꯦꯡꯗꯣ ꯃꯅꯤꯗ ꯑꯃꯨꯛ ꯀꯣꯡ ꯂꯥꯎꯅ ꯊꯣꯝꯈꯤ꯫ ꯃꯅꯤꯁꯨ ꯏꯛ ꯍꯥꯏꯔꯒ ꯇꯨꯃꯤꯟꯅ ꯂꯩꯈꯤ꯫ ꯅꯨꯡꯖ꯭ꯔꯦꯡ ꯆꯥꯏꯕꯤ ꯕꯨꯠꯇꯣ ꯀꯨꯂꯕꯤꯗꯨꯒꯤ ꯏꯪꯈꯣꯜꯂꯣꯝꯗ ꯅꯣꯛꯐꯦꯠ ꯇꯧꯅ ꯃꯥꯒꯤ ꯈꯨꯗꯦꯡꯗꯨ ꯀꯣꯜꯂꯒ ꯆꯪꯈꯤ꯫ ꯅꯣꯡꯉꯥꯟꯕꯒ ꯈꯣꯃꯩꯒ ꯃꯅꯤꯒꯒꯤ ꯀꯨ ꯆꯟꯅꯕ ꯃꯌꯥꯝ ꯀꯣꯏꯆꯦꯟ ꯆꯦꯟꯅꯕꯗꯨ ꯑꯣꯂꯦꯟꯗꯤ ꯈꯨꯇꯨꯝ ꯇꯥꯅ ꯊꯣꯡꯒꯥꯜꯗ ꯈꯨꯗꯩꯗꯨꯃꯒ ꯐꯜꯂꯒ ꯂꯦꯞꯂꯤ꯫ ꯑꯗꯨꯒ ꯅꯨꯡꯁꯤꯠ ꯑꯃꯨꯛ ꯑꯃꯨꯛ ꯁꯤꯜꯂꯛꯄꯗ ꯑꯣꯂꯦꯟꯗꯨ ꯑꯃꯨꯛ ꯑꯃꯨꯛꯁꯨ ꯄꯥꯏꯒꯦ ꯄꯥꯏꯒꯦꯁꯨ ꯇꯧꯔꯤ꯫ ꯑꯣꯂꯦꯟꯒꯤ ꯃꯃꯥꯅ ꯏꯪꯈꯣꯜꯗꯒꯤ ꯂꯥꯎꯔꯛꯏ, "ꯍꯥꯏ ꯏꯕꯨꯡꯉꯣ, ꯅꯪꯕꯨ ꯄꯥꯏꯈꯤꯕ ꯇꯥꯔꯦꯅꯦ ꯅꯁꯥꯗꯣ꯫ ꯂꯥꯎ, ꯐꯟꯗꯅꯒ ꯂꯦꯞꯇꯅ ꯂꯩꯔꯅꯨ꯫ ꯅꯨꯡꯁꯤꯠꯄꯨꯗꯤ ꯄꯪꯀꯟ ꯀꯟꯅ ꯁꯤꯠꯄ ꯅꯠꯇꯦ, ꯑꯗꯨꯕꯨ ꯅꯪꯗꯤ ꯄꯥꯏꯈꯤꯗꯧꯕ ꯌꯥꯝ ꯃꯥꯜꯂꯤ꯫ ꯂꯥꯎ, ꯌꯨꯝꯗ ꯆꯪꯂꯛꯎ ꯂꯥꯎꯑꯣ꯫" "ꯏꯃꯥ, ꯁꯝꯕꯜꯗ ꯌꯥꯟꯕ ꯄꯣꯂꯥꯡ ꯐꯥꯎꯕ ꯄꯥꯏꯗꯦ꯫ ꯑꯩ ꯀꯃꯥꯏꯅ ꯄꯥꯏꯗꯣꯏꯅꯣ ꯏꯃꯥ?" "ꯍꯥꯏ, ꯄꯣꯂꯥꯡꯁꯤꯗꯤ ꯀꯤꯁꯤ ꯀꯤꯕꯒꯤ ꯄꯥꯏꯗꯕꯅꯤꯅꯦ꯫" "ꯏꯃꯥ, ꯑꯩ ꯍꯧꯖꯤꯛ ꯌꯥꯝ ꯊꯤꯅ ꯁꯥꯎꯔꯤ꯫ ꯑꯩꯕꯨ ꯈꯥꯝꯂꯛꯀꯅꯨ ꯉꯁꯤꯗꯤ꯫ ꯑꯩꯅ ꯕꯨꯠ ꯍꯥꯠꯄꯗ ꯅꯪ ꯈꯥꯝꯂꯛꯀꯅꯨ꯫" "ꯍꯥꯏ, ꯊꯨꯅ ꯑꯃꯨꯛꯇ ꯆꯪꯂꯛꯑꯣ ꯃꯤ꯫ ꯃꯤ ꯄꯣꯠꯂꯣꯏꯕ ꯌꯥꯎꯕ ꯐꯥꯎꯕ ꯀꯤꯕ ꯅꯪꯅ꯫ ꯂꯥꯎ ꯊꯨꯅ꯫" ꯑꯣꯂꯦꯟꯗꯨ ꯐꯜꯂꯒ ꯀꯨꯂꯕꯤꯗꯨꯒꯤ ꯋꯥꯄꯜꯂꯣꯝꯗ ꯁꯥꯎꯅ ꯈꯨꯗꯣꯝꯕꯤꯒ ꯁꯤꯡꯂꯝꯂꯒ ꯃꯌꯨꯝꯗ ꯆꯪꯂꯛꯏ꯫ ꯑꯗꯨꯕꯨ ꯑꯣꯂꯦꯟꯗꯨ ꯌꯦꯡꯕꯗꯗꯤ ꯃꯁꯥꯗꯣ ꯋꯥꯆꯦꯠꯀ ꯆꯞ ꯃꯥꯟꯅꯩ꯫ ꯋꯥꯆꯦꯠꯅ ꯐꯟꯕꯗꯣ ꯀꯌꯥꯗꯤ ꯌꯦꯡꯕ ꯅꯨꯡꯉꯥꯏꯔꯦ꯫ ꯑꯣꯂꯦꯟꯗꯨ ꯏꯃꯨꯡꯗ ꯃꯃꯥꯗ, "ꯏꯃꯥ, ꯃꯁꯤꯒꯤ ꯋꯥꯁꯤꯡꯁꯦ ꯍꯧꯔꯤꯕ ꯃꯈꯩ ꯂꯩꯀꯥꯏꯁꯦ ꯈꯨꯟꯇꯥꯛ ꯂꯥꯟꯁꯤꯔꯅꯤ꯫ ꯑꯗꯨꯅ ꯏꯪꯈꯣꯜꯁꯦ ꯇꯞꯅ ꯃꯩ ꯊꯥꯗꯣꯛꯄꯅ ꯐꯔꯅꯤ, ꯏꯃꯥ꯫" "ꯍꯩ ꯍꯩ, ꯃꯤ ꯂꯟ ꯇꯧꯔꯤꯅꯤ꯫ ꯌꯨꯝ ꯀꯨꯡꯂꯛꯂꯒ ꯃꯔꯥꯏꯅ ꯂꯣꯏꯅ ꯆꯠꯆꯈꯤꯅꯤ ꯕꯨꯠꯀ ꯂꯣꯏꯅ꯫" "ꯏꯃꯥ, ꯃꯤ ꯀꯨꯡꯕ ꯇꯣꯛꯈꯣ꯫ ꯈꯨꯜ ꯂꯩꯀꯥꯏꯁꯦ ꯃꯤꯕꯨ ꯂꯩꯁꯤꯜꯂꯛꯇ꯭ꯔꯦ ꯃꯥꯅ ꯍꯥꯠꯄꯗ꯫" "ꯃꯊꯣꯡ ꯆꯥꯗꯕ, ꯃꯅꯥ ꯀꯟꯕ ꯉꯥꯛꯇꯅꯤ ꯁꯤꯔꯤ ꯃꯌꯥꯝꯁꯦ꯫ ꯑꯩ ꯁꯤꯔꯕ꯭ꯔꯣ? ꯅꯪ ꯁꯤꯔꯕ꯭ꯔꯣ? ꯅꯄꯥ ꯁꯤꯔꯕ꯭ꯔꯣ ꯍꯥ?" "ꯏꯃꯥ, ꯑꯩꯁꯨ ꯁꯤꯒꯦ ꯇꯧꯔꯨꯔꯤꯗꯨꯅꯦ꯫ ꯑꯩꯅ ꯍꯥꯏꯃꯟ ꯁꯤꯡꯃꯟꯕꯒꯤ ꯊꯋꯥꯏꯁꯦ ꯌꯥꯜꯂꯒ ꯐꯥꯔꯒ ꯂꯧꯍꯧꯕꯒꯤ ꯋꯥꯅꯦ ꯑꯩꯅ꯫" "ꯌꯥꯔꯦ, ꯌꯥꯔꯦ, ꯆꯥꯛ ꯆꯥꯅꯕ ꯇꯧꯁꯤ ꯑꯃꯨꯛꯇ꯫ ꯅꯪꯒꯤ ꯋꯥꯔꯤꯗꯣ ꯏꯟꯁꯥꯡꯃꯛꯀ, ꯏꯟꯁꯥꯡꯒ ꯌꯥꯝ ꯆꯥꯟꯅꯗ꯭ꯔꯦ꯫" ꯆꯥꯛ ꯄꯜꯂꯛꯄꯒ ꯑꯣꯂꯦꯟꯗꯣ ꯀꯞꯄꯛꯏ꯫ "ꯀꯨꯏꯔꯦꯗ ꯁꯖꯤꯕꯨꯒ ꯆꯥꯛ ꯈꯨꯂꯪꯒ ꯇꯧꯈꯤꯗꯕꯗꯣ꯫" "ꯑꯁ, ꯑꯣꯟꯊꯣꯛꯄ ꯍꯥꯏꯗꯨꯅꯤ꯫ ꯏꯕꯨꯡꯉꯣ, ꯃꯤꯅ ꯅꯄꯥꯁꯦ ꯁꯤꯕ ꯑꯃꯨꯛ ꯃꯥꯜꯂꯅꯤ ꯃꯤ꯫" ꯃꯄꯥꯒꯤ ꯀꯥꯗꯒꯤ, "ꯀꯔꯤꯅꯣ? ꯀꯔꯤ ꯑꯃꯨꯛ ꯇꯧꯔꯦ ꯍꯥꯏ ꯏꯕꯨꯡꯉꯣ? ꯊꯥꯁꯤ ꯊꯥꯅꯧ ꯍꯧꯕ ꯃꯥꯟꯈꯤꯅꯤꯀꯣ ꯃꯤꯅ ꯇꯥꯔꯒ꯫ ꯀꯞꯀꯦꯁꯨ ꯆꯠꯂꯣ꯫ ꯈꯣꯃꯩꯒ ꯃꯅꯤꯒꯒꯤ ꯏꯃꯨꯡꯗ ꯆꯠꯂꯒꯅꯦ ꯀꯞꯄꯨꯆꯣ ꯆꯣ꯫ ꯃꯤꯅꯨꯡꯁꯤ ꯈꯔ ꯄꯤꯕꯤꯔꯨꯆꯣ꯫" ꯑꯣꯂꯦꯟꯅ ꯃꯃꯥꯗ ꯇꯞꯅ, "ꯏꯃꯥ, ꯑꯩꯈꯣꯏ ꯕꯥꯖꯤ ꯁꯤꯈ꯭ꯔꯗꯥꯏꯅꯦ?" "ꯃꯁꯤ, ꯃꯁꯤ, ꯃꯁꯤ, ꯅꯄꯥꯅ ꯇꯥꯔꯒ ꯂꯥꯡꯐꯩꯗꯒꯤ ꯋꯥꯅ ꯍꯜꯂꯛꯄꯒ꯫" ꯅꯨꯃꯤꯗꯥꯡꯅꯤ꯫ ꯁꯖꯤꯕꯨꯗꯨ ꯃꯥꯡꯒꯣꯟꯗ ꯂꯦꯞꯄꯒ ꯊꯣꯡꯒꯥꯟꯗ ꯃꯨꯟꯅ ꯌꯦꯡꯂꯒ, "ꯀꯤꯗꯤ ꯀꯤꯍꯦ ꯑꯩꯅ ꯑꯃꯥꯡꯁꯪ ꯆꯠꯇꯣꯏꯁꯦ꯫" ꯃꯄꯥ ꯏꯇꯣꯅ ꯏꯃꯨꯡꯗꯒꯤ, "ꯏꯕꯨꯡꯉꯣ, ꯏꯪꯈꯣꯜ ꯃꯃꯥꯡꯗꯒ ꯇꯧꯁꯤꯜꯂꯝꯒꯅꯨꯀꯣ꯫" "ꯀꯔꯤꯅꯣ ꯕꯥꯖꯤ? ꯑꯁꯨꯛ ꯀꯨꯏꯕꯁꯦ ꯑꯩꯕꯨ ꯕꯥꯖꯤꯒꯤ ꯃꯇꯧ ꯇꯝꯕ ꯌꯥꯎꯈ꯭ꯔꯕꯣ? ꯊꯣꯔꯥꯕꯤꯒꯤ ꯃꯆꯥ, ꯑꯩꯅ ꯀꯔꯝ ꯀꯥꯟꯗ ꯑꯗꯨ ꯇꯧꯈ꯭ꯔꯦ ꯍꯥ? ꯂꯩꯔꯝꯃꯨ ꯈꯪꯅꯤ ꯅꯪ꯫ ꯕꯥꯖꯤ, ꯅꯪ ꯑꯩꯉꯣꯟꯗ ꯇꯥꯟꯅ ꯇꯥꯟꯅꯔꯛꯎꯅꯦ꯫ ꯑꯩ ꯀꯨꯂꯕꯤꯗꯨꯒꯤ ꯏꯪꯈꯣꯜꯗ ꯆꯪꯂꯒ ꯂꯣꯠꯀꯦ꯫" "ꯅꯔꯤ ꯂꯩꯔꯗꯤ ꯂꯣꯠꯂꯨꯅꯦ, ꯂꯩꯔꯝꯃꯨ ꯈꯪꯅꯤꯕ ꯅꯪ꯫ ꯅꯔꯤ ꯂꯩꯔꯗꯤ ꯇꯥꯟꯅꯔꯛꯎꯅꯦ, ꯑꯩ ꯆꯦꯜꯂꯦ ꯕꯥꯖꯤ꯫" ꯁꯖꯤꯕꯨꯗꯨ ꯊꯣꯡꯒꯥꯜꯂꯣꯝꯗ ꯍꯣꯠꯇꯅ ꯆꯦꯟꯈꯤ꯫ ꯏꯇꯣꯗꯨ ꯀꯥꯡꯊꯣꯜꯗ ꯐꯝꯃꯒ ꯃꯈꯣꯡꯗꯨ ꯂꯩꯕꯥꯛꯇ ꯗꯨꯡ ꯗꯨꯡ ꯂꯥꯎꯅ ꯊꯤꯜꯂꯒ, "ꯆꯦꯟꯈ꯭ꯔ ꯃꯥꯜꯂꯦꯅꯦ ꯃꯁꯦ꯫ ꯑꯁꯨꯛ ꯌꯥꯝꯅ ꯀꯤꯕ ꯅꯤꯄꯥꯁꯤꯕꯨ ꯀꯔꯝꯍꯥꯏ ꯇꯧꯕꯅꯣ ꯃꯁꯤꯕꯣ?" ꯅꯨꯃꯤꯗꯥꯡꯅꯤ꯫ ꯑꯣꯂꯦꯟꯒꯤ ꯌꯨꯝꯗꯅꯤ꯫ ꯑꯣꯂꯦꯟꯒꯤ ꯃꯆꯦ ꯅꯥꯎꯕꯤꯗꯨ ꯃꯥꯡꯒꯣꯜꯗ ꯐꯤ ꯁꯥꯔꯤ꯫ ꯃꯃꯥꯅ ꯃꯥꯡꯒꯣꯜꯒꯤ ꯐꯛꯂꯥꯡꯗ ꯉꯥꯔꯗꯨꯅ ꯐꯝꯅ ꯐꯝꯅ ꯀꯥꯡ ꯍꯥꯏꯔꯤ꯫ ꯑꯣꯂꯦꯟꯒꯤ ꯃꯆꯦ ꯅꯥꯎꯕꯤꯅ ꯃꯃꯥꯗ, "ꯏꯃꯥ, ꯑꯩꯈꯣꯏ ꯅꯥꯎꯗꯤ? ꯃꯥꯕꯨ ꯆꯥꯛ ꯆꯥꯈ꯭ꯔꯕꯣ? ꯕꯥꯖꯤꯗꯤ ꯉꯁꯥꯏꯗꯒꯤ ꯆꯥꯛ ꯆꯥꯃꯤꯟꯅꯅꯕ ꯉꯥꯏꯔꯦ꯫" ꯏꯃꯨꯡꯗꯒꯤ ꯃꯄꯥꯅ, "ꯑꯩꯗꯤ ꯆꯥꯔꯦꯕꯣ ꯏꯕꯦꯝꯃ꯫ ꯅꯧꯄꯥ ꯅꯤꯄꯥꯒ ꯆꯥꯛ ꯆꯥꯃꯤꯟꯅꯕ ꯌꯥꯗꯦ꯫ ꯆꯥꯕ ꯌꯥꯝ ꯐꯖꯗꯦ꯫ ꯑꯍꯥꯎꯕ ꯃꯈꯩ ꯄꯪꯂꯥꯝꯗ ꯂꯥꯝꯃꯤ ꯃꯗꯣ꯫" ꯅꯥꯎꯕꯤꯗꯨ ꯅꯣꯛꯂꯒ ꯐꯤ ꯁꯥꯔꯤ ꯃꯃꯥꯗꯨ ꯏꯃꯨꯡꯗ ꯄꯩꯅ ꯍꯥꯏꯐꯦꯠ ꯌꯦꯡꯂꯒ, "ꯃꯩꯅꯝ ꯑꯃ ꯄꯥꯏꯔꯒꯅꯦ, ꯀꯨꯂꯕꯤꯗꯨꯒꯤ ꯋꯥꯄꯜ ꯃꯩ ꯊꯥꯅꯤꯅ ꯆꯠꯈꯤꯕꯅꯦ꯫" ꯅꯥꯎꯕꯤꯗꯨ ꯐꯤꯁꯥꯀꯣꯟꯗꯒꯤ ꯐꯠ ꯂꯥꯎꯅ ꯑꯣꯟꯊꯣꯔꯛꯂꯒ, "ꯀꯔꯤꯕ ꯏꯃꯥ? ꯑꯁ, ꯏꯃꯥꯕꯨ ꯉꯥꯎꯕ꯭ꯔꯣ? ꯂꯥꯛꯑꯣ, ꯌꯥꯝ ꯊꯨꯅ ꯑꯃꯨꯛꯇ ꯀꯧꯔꯨꯁꯤ ꯂꯥꯛꯑꯣ꯫ ꯌꯥꯝ ꯊꯦꯡꯗ꯭ꯔꯤꯉꯩꯁꯤꯗ꯫ ꯀꯩꯗꯧꯔꯤꯒꯦ? ꯂꯥꯛꯑꯣ ꯏꯃꯥ꯫ ꯑꯁ, ꯅꯪꯅ ꯃꯔꯣꯜ ꯑꯃ꯫ ꯑꯩ ꯃꯩꯅꯝ ꯑꯃꯗ ꯁꯦꯝꯂꯛꯈꯤꯒꯦ꯫" "ꯃꯩꯅꯝ ꯁꯦꯝꯕꯒꯤ ꯃꯇꯝ ꯅꯠꯇ꯭ꯔꯦꯃꯤ ꯏꯃꯥ ꯅꯪꯕꯣ꯫" "ꯍꯣꯏ, ꯍꯣꯏ, ꯍꯣꯏ, ꯑꯗꯨꯗꯤ ꯑꯩ ꯈꯣꯡ ꯑꯃꯨꯛꯇ ꯁꯠ ꯂꯥꯎꯅ ꯍꯥꯝꯗꯣꯛꯂꯨꯈꯤꯒꯦ꯫ ꯁꯠ ꯇꯧꯔꯒ ꯁꯠ ꯆꯦꯟꯊꯣꯔꯛꯀꯦ꯫" ꯅꯥꯎꯕꯤꯗꯨ ꯃꯃꯥꯗ ꯁꯨꯛꯇꯣꯛꯂꯒ ꯌꯦꯡꯂꯒ ꯂꯩꯍꯧꯏ ꯃꯄꯥꯅ꯫ "ꯈꯗ꯭ꯔꯛꯀꯤ ꯅꯃꯥꯅꯤ ꯏꯕꯦꯝꯃ꯫ ꯑꯩꯗꯤ ꯍꯌꯦꯡ ꯑꯌꯨꯛ ꯍꯧꯗꯣꯔꯛꯎꯀꯣ ꯏꯕꯦꯝꯃ꯫" ꯁꯣꯝꯗ ꯑꯣꯂꯦꯟꯗꯣ ꯃꯈꯨꯠꯇ ꯃꯩꯈꯦꯠ ꯑꯃ ꯄꯥꯏꯔꯒ ꯒꯨꯂꯕꯤꯗꯨꯒꯤ ꯏꯪꯈꯣꯜ ꯇꯝꯅ ꯌꯥꯝ ꯁꯥꯊꯤꯕ ꯃꯤ ꯑꯃ ꯃꯥꯟꯅ ꯂꯥꯛꯂꯤ꯫ ꯑꯗꯨꯒ ꯑꯁꯣꯝꯗꯅ ꯑꯃꯨꯛ ꯁꯖꯤꯕꯨꯗꯣ ꯆꯔꯨ ꯃꯄꯨꯜ ꯀꯣꯛꯊꯣꯡ ꯑꯆꯧꯕ ꯑꯃ ꯃꯀꯣꯛꯇ ꯍꯥꯞꯄꯒ ꯐꯤꯐꯥ ꯐꯤꯐꯥ ꯀꯥꯝꯃꯒ ꯆꯦꯜꯂꯛꯂꯤ ꯁꯖꯤꯕꯨꯗꯣ ꯃꯇꯣꯝꯇ꯫ "ꯈꯪꯅꯤ ꯌꯦꯡꯉꯣ ꯕꯥꯖꯤꯅ, ꯑꯩꯗꯤ ꯆꯔꯨꯁꯦ ꯊꯥꯔꯒ ꯒꯨꯂꯕꯤꯗꯨꯒꯤ ꯏꯪꯈꯣꯜ ꯃꯄꯥꯗ ꯇꯨꯝꯃ ꯂꯩꯊꯣꯛꯀꯦ꯫ ꯑꯗꯨꯒ ꯅꯪ ꯑꯃꯨꯛ ꯀꯣꯝꯄꯥꯛ ꯊꯤꯟꯕꯤꯕꯨꯗꯣ ꯅꯪ ꯊꯦꯡꯅꯧꯕ꯫ ꯀꯩꯅꯣ ꯏꯪꯈꯣꯜ ꯃꯄꯥ ꯌꯧꯔꯛꯄꯒ ꯏꯁꯥꯁꯦ ꯇꯨ ꯈ꯭ꯌꯥꯎ ꯈ꯭ꯌꯥꯎ ꯆꯨꯡꯂꯛꯏꯁꯤꯅ ꯑꯃꯨꯛ?" ꯁꯣꯝꯗꯁꯨ ꯑꯣꯂꯦꯟꯗꯣ ꯌꯥꯝ ꯁꯥꯊꯤꯕ ꯃꯑꯣꯡꯗ ꯂꯝꯕꯤꯗ ꯂꯥꯛꯂꯝꯕꯗꯒꯤ ꯃꯝꯂꯤ ꯃꯝꯂꯤꯕꯗꯨꯗ ꯁꯖꯤꯕꯨꯅ ꯃꯀꯣꯛꯇ ꯆꯔꯨ ꯃꯄꯩ ꯑꯃ ꯄꯨꯔꯒ ꯂꯥꯛꯄꯗꯨ ꯎꯕꯗ ꯑꯣꯂꯦꯟꯁꯨ ꯃꯁꯥ ꯄꯨꯝꯕ ꯇꯨ ꯈ꯭ꯌꯥꯎ ꯈ꯭ꯌꯥꯎ ꯆꯨꯡꯈ꯭ꯔꯦ, ꯃꯁꯝ ꯃꯅꯥ ꯌꯨꯡꯈ꯭ꯔꯦ꯫ "ꯑꯦ, ꯀꯔꯤꯅꯣ ꯉꯁꯤꯒꯤ ꯕꯨꯠꯁꯤꯕꯣ? ꯃꯀꯣꯛ ꯈꯨꯆꯥꯎꯁꯦ! ꯑꯦ, ꯀꯗꯥꯏꯅꯣꯅꯦ ꯑꯩꯒꯤ ꯃꯩꯈꯦꯠꯇꯨꯕꯣ?" ꯑꯣꯂꯦꯟꯗꯣ ꯃꯁꯥꯗꯣ ꯊꯛ ꯊꯛ ꯅꯤꯛꯅ ꯃꯩꯈꯦꯠꯇꯨ ꯁꯠ ꯂꯥꯎꯅ ꯆꯨꯕꯒ ꯁꯣꯝꯗ ꯁꯖꯤꯕꯨꯗꯣ ꯑꯣꯂꯦꯟꯅ ꯃꯩ ꯆꯨꯔꯛꯄꯗꯨ ꯎꯕꯗ ꯁꯖꯤꯕꯨꯗꯣ ꯈꯪꯄ꯭ꯔꯦꯛ ꯈꯪꯅ ꯀꯟꯅ ꯈꯪꯂꯥꯎ ꯂꯥꯎꯔꯒ ꯃꯥꯒꯤ ꯆꯔꯨꯗꯣ ꯋꯥꯄꯜꯂꯣꯝꯗ ꯂꯥꯛꯇꯅ ꯂꯪꯁꯤꯟꯈꯤ꯫ ꯑꯣꯂꯦꯟꯁꯨ ꯁꯖꯤꯕꯨꯅ ꯆꯔꯨ ꯃꯄꯩꯗꯨ ꯋꯥꯄꯜꯂꯣꯝꯗ ꯂꯪꯈꯤꯕꯗꯨ ꯎꯕꯗ ꯑꯣꯂꯦꯟꯗꯤ ꯒꯨꯂꯕꯤꯗꯨꯒꯤ ꯏꯪꯈꯣꯜꯗ ꯕꯨꯠ ꯑꯃ ꯄꯥꯏꯁꯤꯟꯈ꯭ꯔꯦꯅ ꯃꯥꯒꯤ ꯃꯩꯈꯦꯠꯇꯨ ꯆꯨꯔꯒ ꯋꯥꯄꯜꯂꯣꯝꯗ ꯂꯥꯛꯇꯅ ꯂꯪꯁꯤꯜꯂꯝꯂꯒ ꯃꯌꯨꯝꯂꯣꯝꯗ ꯍꯣꯠꯇꯅ ꯂꯥꯎꯔꯒ ꯆꯦꯟꯈ꯭ꯔꯦ꯫ ꯁꯖꯤꯕꯨꯁꯨ ꯃꯩꯉꯥꯟꯗꯨ ꯎꯕꯗ ꯃꯥꯁꯨ ꯒꯨꯂꯕꯤꯗꯨꯒꯤ ꯏꯪꯈꯣꯜꯗ ꯂꯃꯩ ꯊꯥꯟꯕꯤ ꯊꯣꯛꯑꯦꯅ ꯂꯥꯎꯔꯒ ꯍꯣꯠꯇꯅ ꯃꯌꯨꯝ ꯇꯝꯅ ꯆꯦꯟꯈ꯭ꯔꯦ꯫ ꯍꯧꯖꯤꯛ ꯑꯣꯂꯦꯟꯅ ꯂꯪꯁꯤꯜꯂꯝꯕ ꯃꯩꯆꯝꯗꯨ ꯋꯥꯄꯜꯒꯤ ꯋꯥ ꯃꯅꯥ ꯑꯀꯪꯕ ꯃꯔꯛꯇ ꯇꯥꯁꯤꯜꯂꯒ ꯒꯨꯂꯕꯤꯗꯨꯒꯤ ꯏꯪꯈꯣꯜ ꯆꯥꯛꯄ ꯍꯧꯔꯛꯂꯦ꯫ ꯃꯩꯗꯨ ꯑꯃꯗ ꯋꯥꯏ ꯋꯥꯏꯗꯨꯅ ꯆꯥꯛꯂꯛꯄꯗꯨꯅ ꯆꯔꯨ ꯃꯄꯩ ꯑꯗꯨꯗ ꯃꯩ ꯋꯥꯏꯈ꯭ꯔꯦ꯫ ꯍꯧꯖꯤꯛ ꯆꯔꯨ ꯏꯀꯨꯗꯨꯅ ꯆꯥꯛꯈꯠꯂꯛꯄ ꯃꯩꯖꯥꯎ ꯑꯗꯨꯅ ꯋꯥꯄꯜꯁꯤꯡ ꯑꯗꯣ ꯑꯃꯗꯒꯤ ꯑꯃꯗ ꯋꯥꯏ ꯋꯥꯏꯗꯨꯅ ꯒꯨꯂꯕꯤꯗꯨꯒꯤ ꯏꯪꯈꯣꯜꯒꯤ ꯋꯥꯄꯜꯁꯤꯡꯗꯨ ꯌꯥꯎꯅ ꯆꯥꯎꯔꯕ ꯏꯪꯈꯣꯜꯗꯨ ꯑꯣꯟꯊꯣꯛꯄ ꯐꯤꯕꯝ ꯑꯃꯗ ꯃꯩ ꯉꯣꯔꯣꯡ ꯉꯣꯔꯣꯡ ꯆꯥꯛꯂꯦ꯫ ꯅꯨꯃꯤꯗꯥꯡꯗꯨ ꯂꯩꯀꯥꯏꯗꯨ ꯄꯨꯡꯉꯥꯟ ꯉꯥꯜꯂꯤ꯫ ꯊꯥꯕꯜꯗ ꯉꯥꯎꯖꯕ ꯈꯔꯗꯤ ꯊꯥꯕꯜꯕꯨ ꯆꯣꯡꯒꯦ ꯍꯥꯏꯔꯅꯤ ꯃꯩꯉꯥꯜꯗꯨꯗ꯫ ꯑꯗꯨꯒ ꯏꯪꯈꯣꯜ ꯃꯌꯥꯏꯗꯨꯗꯅ ꯑꯣꯟꯊꯣꯛꯄ ꯅꯣꯛꯅꯤꯡꯕ ꯐꯤꯕꯝ ꯑꯃꯗ ꯅꯨꯡꯖꯦꯡ ꯆꯥꯏꯕꯤ ꯕꯨꯠ ꯑꯃꯨꯕꯤꯗꯣ ꯃꯥꯒꯤ ꯈꯨꯗꯦꯡꯗꯨ ꯀꯣꯜꯂꯒ ꯈꯥ ꯋꯥꯡ ꯂꯥꯎ ꯂꯥꯎꯗꯨꯅ ꯀꯣꯏꯆꯦꯟ ꯆꯦꯜꯂꯤ ꯃꯃꯤꯠ ꯑꯔꯥꯎꯕꯗꯨꯒ꯫ ꯒꯨꯂꯕꯤꯗꯨꯒꯤ ꯏꯪꯈꯣꯜꯗꯨ ꯆꯌꯣꯜ ꯑꯃꯃꯨꯛ ꯃꯩ ꯆꯥꯛꯂꯝꯃꯤ꯫ ꯂꯩꯀꯥꯏ ꯈꯨꯜꯁꯨ ꯀꯔꯤ ꯀꯔꯝ ꯍꯥꯏ ꯇꯧꯗꯅ ꯏꯪꯈꯣꯜꯗꯨ ꯃꯩ ꯆꯥꯛꯈꯤꯕꯅꯣ ꯍꯥꯏꯕꯗꯨ ꯍꯧꯖꯤꯛ ꯐꯥꯎꯕ ꯀꯅꯥ ꯑꯃꯠꯇꯅ ꯈꯪꯕꯁꯨ ꯂꯩꯇ꯭ꯔꯤ꯫ ꯑꯗꯨꯕꯨ ꯅꯥꯎꯕꯤꯒ ꯑꯣꯂꯦꯟꯒꯤ ꯃꯃꯥꯒꯗꯤ ꯑꯣꯂꯦꯟꯅ ꯇꯧꯕꯅꯤ ꯍꯥꯏꯕ ꯈꯪꯂꯕꯁꯨ ꯃꯋꯥ ꯃꯅꯤꯟ ꯅꯥꯏꯗꯦ, ꯇꯨꯃꯤꯟꯅ ꯑꯗꯨꯝ ꯂꯩ꯫ ꯒꯨꯂꯕꯤꯗꯨꯁꯨ ꯁꯥꯊꯤꯕ ꯃꯤꯅꯤ꯫ ꯃꯥꯒꯤ ꯏꯪꯈꯣꯜꯗ ꯂꯩꯕ ꯚꯨꯠ ꯁꯤꯡꯉꯛꯑꯣ ꯍꯦꯛꯇ ꯍꯥꯏꯔꯛꯀꯗꯧꯔꯤꯕꯅꯤ꯫ ꯑꯗꯨꯅꯅꯤ ꯑꯣꯂꯦꯟꯅ ꯃꯩ ꯊꯥꯕꯅꯤ ꯍꯥꯏꯗ꯭ꯔꯤꯕꯗꯣ ꯃꯃꯥꯅ꯫ ꯃꯇꯝ ꯈꯔꯒꯤ ꯃꯇꯨꯡ ꯅꯣꯡꯃ ꯁꯖꯤꯕꯨꯒ ꯑꯣꯂꯦꯟꯒꯗꯣ ꯆꯥꯛ ꯈꯨꯂꯪ ꯑꯃꯨꯛ ꯇꯧꯕ ꯍꯧꯔꯝꯃꯤ꯫ ꯁꯖꯤꯕꯨꯅ ꯀꯨꯂꯕꯤꯗꯨꯒꯤ ꯏꯪꯈꯣꯜꯗ ꯆꯔꯨ ꯃꯄꯩ ꯑꯃ ꯍꯨꯟꯖꯤꯜꯂꯝꯕꯒꯤ ꯋꯥꯔꯤ ꯇꯧꯔꯛꯏ꯫ ꯁꯖꯤꯕꯨꯗꯨ ꯑꯣꯂꯦꯟꯗ ꯃꯥꯒꯤ ꯃꯌꯨꯝꯗ ꯆꯥꯛ ꯆꯥꯅ ꯆꯥꯅ, "ꯑꯗꯩꯗꯤ ꯑꯩꯅ ꯑꯗꯨꯒꯤ ꯅꯨꯃꯤꯗꯥꯡꯗꯨꯗ ꯆꯔꯨ ꯃꯄꯩ ꯑꯃ ꯂꯪꯁꯤꯜꯂꯝꯕꯗꯨꯗ ꯂꯃꯩ ꯊꯥꯟꯕꯤꯗꯨꯁꯨ ꯃꯩ ꯀꯟꯅ ꯆꯨ ꯂꯩꯍꯧꯕꯅꯤ ꯏꯇꯥꯎ꯫" ꯑꯣꯂꯦꯟꯗꯨ ꯁꯖꯤꯕꯨꯒꯤ ꯋꯥꯗꯨ ꯇꯥꯔꯒ ꯌꯥꯝ ꯉꯛꯅ, "ꯍꯥ? ꯀꯔꯤ ꯍꯥꯏꯕ? ꯑꯩꯅ ꯃꯩ ꯈꯦꯠꯂꯒ ꯋꯥꯔꯛꯇ ꯍꯨꯟꯖꯤꯜꯂꯝꯕꯗꯣ?" ꯃꯣꯏ ꯑꯅꯤꯗꯣ ꯍꯥ ꯍꯥꯏꯔꯒ ꯃꯃꯤꯠ ꯑꯅꯤꯗꯣ ꯌꯦꯡꯅꯔꯒ ꯋꯥ ꯂꯥꯎꯅ ꯅꯣꯛꯃꯤꯟꯅꯩ꯫ ꯑꯗꯨꯕꯨ ꯁꯣꯝꯗ ꯀꯨꯂꯕꯤꯗꯨꯗꯤ ꯃꯥꯒꯤ ꯅꯨꯡꯖ꯭ꯔꯦꯡ ꯆꯥꯏꯕꯤ ꯍꯥꯠꯈꯤꯕꯒꯤ ꯍꯧꯖꯤꯛꯁꯨ ꯈꯨꯇꯨꯝ ꯇꯥꯅ ꯃꯥꯒꯤ ꯏꯪꯈꯣꯜꯗ ꯅꯨꯃꯤꯗꯥꯡ ꯑꯃꯨꯛ ꯑꯃꯨꯛ ꯍꯦꯛ ꯍꯦꯛ ꯂꯥꯛꯂꯤ꯫ ꯅꯨꯡꯖ꯭ꯔꯦꯡ ꯆꯥꯏꯕꯤ ꯚꯨꯠ ꯑꯃꯨꯕꯤꯗꯣ ꯍꯤꯡꯂꯤꯕ꯭ꯔꯥꯅ ꯌꯦꯡꯕ ꯂꯥꯛꯂꯤ꯫ ꯑꯗꯨꯕꯨ ꯑꯉꯛꯄ ꯑꯃꯗꯤ ꯀꯨꯂꯕꯤꯗꯨꯒꯤ ꯏꯪꯈꯣꯜꯒꯤ ꯃꯅꯤꯡꯗ ꯆꯦꯟꯕ ꯇꯨꯔꯦꯜ ꯃꯈꯥꯗ ꯅꯨꯃꯤꯗꯥꯡ ꯈꯨꯗꯤꯡ ꯑꯃꯨꯕꯤꯒꯤ ꯈꯨꯗꯦꯡꯅ ꯎ ꯄꯥꯝꯕꯤꯗ ꯊꯣꯝꯕ ꯁꯥꯟꯅꯕꯒꯤ ꯃꯈꯣꯜ ꯑꯃ ꯂꯩꯀꯥꯏꯒꯤ ꯃꯤꯅ ꯍꯦꯛ ꯍꯦꯛ ꯇꯣꯏꯅ ꯇꯥꯏ ꯍꯥꯏꯅꯔꯤ꯫